ꯃꯌꯥꯝꯕꯨ ꯈꯨꯔꯨꯝꯖꯔꯤ꯫ ꯏꯝꯄꯦꯛ ꯅ꯭ꯌꯨꯁꯀꯤ ꯃꯅꯨꯡꯗ ꯃꯌꯥꯝ ꯇꯔꯥꯝꯅ ꯑꯣꯛꯆꯔꯤ꯫ After 2 years of violence, ꯍꯥꯏꯗꯤ 2023 ꯃꯦ 3ꯗ ꯊꯣꯛꯈꯤꯕ ꯏꯔꯥꯡꯁꯤ ꯃꯇꯨꯡꯗ ꯃꯅꯤꯄꯨꯔꯒꯤ ꯃꯤꯑꯣꯏ ꯀꯌꯥ ꯑꯃ, ꯃꯤꯑꯣꯏ 62,000ꯒꯨꯝꯕ ꯍꯥꯏ, ꯃꯁꯤ ꯔꯤꯂꯤꯐ ꯀꯦꯝꯞꯇ ꯆꯪꯖꯐꯝ ꯂꯧꯗꯨꯅ ꯂꯩ꯫ ꯑꯗꯨꯒ ꯈꯔ ꯃꯈꯩ ꯃꯌꯨꯝꯗ ꯍꯟꯅꯈ꯭ꯔꯒꯁꯨ, not less than 68,000, 58,000, 58,000ꯒꯨꯝꯕꯗꯤ ꯔꯤꯂꯤꯐ ꯀꯦꯝꯞꯁꯇ ꯂꯩꯕꯒꯤ ꯋꯥꯐꯝ ꯂꯩꯔꯤ꯫ ꯑꯗꯨꯒ ꯃꯁꯤꯗ ꯑꯩꯈꯣꯏꯒꯤ ꯌꯥꯝꯅ ꯅꯧꯕ ꯔꯤꯁꯦꯟꯠꯂꯤ ꯂꯩꯉꯥꯛꯅ ꯂꯧꯈꯠꯂꯛꯄ ꯈꯣꯡꯊꯥꯡꯁꯤꯡꯒꯤ ꯃꯅꯨꯡꯗ ꯔꯤꯂꯤꯐ ꯀꯦꯝꯞꯇ ꯍꯥꯟꯅꯗꯤ ꯑꯩꯈꯣꯏꯒꯤ ꯆꯥꯅꯕ ꯅꯠꯇ꯭ꯔꯒ ꯀꯩꯀꯩ ꯃꯈꯣꯏ ꯗꯔꯀꯥꯔ ꯂꯩꯕꯁꯤꯡꯁꯤ ꯒꯚꯔꯟꯃꯦꯟꯠꯅ ꯄꯤꯔꯝꯕ, ꯍꯧꯖꯤꯛꯁꯤꯅ ꯑꯃꯨꯛ ꯔꯤꯂꯤꯐ ꯀꯦꯝꯞꯇ ꯂꯩꯖꯔꯤꯁꯤꯡꯁꯦ ꯄꯔ ꯍꯦꯗꯇ ꯂꯨꯄꯥ 84 ꯁꯤ ꯄꯔ ꯗꯦꯗ ꯗꯥꯏꯔꯦꯛ ꯕꯦꯅꯤꯐꯤꯠ ꯇ꯭ꯔꯥꯟꯁꯐꯔꯒꯤ ꯈꯨꯠꯊꯥꯡꯗ ꯄꯤꯕ, ꯁꯤꯅ ꯃꯈꯣꯏꯒꯤ ꯃꯦꯟꯇꯦꯅꯦꯟꯁ ꯍꯥꯏ, ꯆꯥꯔꯤꯕ ꯊꯛꯂꯤꯕ ꯑꯗꯨꯒ ꯕ꯭ꯔꯦꯛꯐꯥꯁꯅꯆꯤꯡꯕ ꯃꯌꯥꯝꯁꯤ ꯌꯨꯁ ꯇꯧꯕꯒꯤ ꯋꯥꯐꯝꯗꯨꯅꯤ꯫ ꯑꯗꯨꯒ ꯃꯁꯤ ꯑꯩꯈꯣꯏꯒꯤ 58ꯁꯤ ꯅꯣꯡꯃꯗ ꯂꯨꯄꯥ 84, 84ꯁꯤ ꯅꯣꯡꯃꯗ ꯄꯥꯔꯒꯗꯤ, ꯅꯣꯡꯃꯗ ꯂꯩꯕꯁꯤ 30 ꯗꯦꯖ, ꯊꯥ ꯑꯃꯗꯤ ꯂꯨꯄꯥ 2,520 ꯑꯣꯏꯕ꯫ ꯑꯗꯨꯒ ꯍꯥꯟꯅ ꯄꯤꯔꯝꯕꯁꯤꯅ ꯐꯔꯤꯕ꯭ꯔꯥ, ꯅꯠꯇ꯭ꯔꯒ ꯍꯧꯖꯤꯛꯀꯤ DBT ꯂꯥꯛꯄꯁꯤꯅ ꯐꯔꯤꯕ꯭ꯔꯥ? ꯑꯗꯨꯒ ꯃꯁꯤꯗ ꯔꯤꯂꯤꯐ ꯀꯦꯝꯞꯁꯤꯗ ꯂꯩꯔꯤꯕ ꯇꯣꯉꯥꯟ ꯇꯣꯉꯥꯟꯕ ꯕꯦꯁꯤꯛ ꯔꯥꯏꯠꯁ ꯍꯥꯏꯇꯥꯔꯦ, ꯃꯁꯤ ꯑꯩꯈꯣꯏꯒꯤ ꯂꯩꯅꯅꯕ ꯑꯩꯈꯣꯏꯒꯤ ꯄꯤꯔꯦ, ꯆꯥꯅꯅꯕ ꯄꯤꯔꯦ, ꯑꯗꯨꯒ ꯊꯕꯛ ꯑꯦꯝꯄ꯭ꯂꯣꯏꯃꯦꯟꯠ ꯇꯧꯅꯅꯕ, ꯃꯁꯥꯅ ꯃꯁꯥꯕꯨ ꯊꯕꯛ ꯄꯤꯅꯅꯕ ꯀꯗꯥꯏꯐꯥꯎꯗ ꯂꯩꯔꯤ? ꯑꯗꯨꯅ ꯃꯁꯤ ꯔꯤꯂꯤꯐ ꯀꯦꯝꯞꯇ ꯂꯩꯔꯤꯕ ꯃꯤꯑꯣꯏ 58,000, 57 ꯍꯦꯟꯕꯁꯤꯒꯤ ꯇꯨꯡꯒꯤ ꯂꯥꯏꯕꯛ, ꯐ꯭ꯌꯨꯆꯔ, ꯑꯗꯨꯒ ꯃꯁꯤꯗ ꯀꯔꯤ ꯔꯤꯂꯤꯐ ꯀꯦꯝꯞꯇ ꯁꯨꯝ ꯂꯩꯔꯀꯥꯟꯗ ꯀꯔꯝꯕ ꯑꯁꯥ ꯎꯔꯤꯕꯅꯣ? ꯑꯗꯨꯒ ꯃꯁꯤꯗ ꯁꯨꯝ ꯂꯩꯔꯀꯥꯟꯗ ꯀꯔꯤ ꯈꯨꯗꯣꯡꯆꯥꯗꯕ, ꯅꯨꯡꯉꯥꯏꯇꯕ ꯀꯌꯥꯗꯣ ꯀꯔꯤ ꯐꯨꯜꯐꯤꯜ ꯇꯧ, ꯀꯔꯤ ꯇꯧꯔꯤꯕꯅꯣ? ꯃꯁꯤꯒꯤ ꯔꯦꯁꯄꯣꯟꯁꯤꯕꯤꯂꯤꯇꯤꯁꯤ ꯁꯦꯟꯇꯔ ꯂꯩꯉꯥꯛ, ꯁ꯭ꯇꯦꯠ ꯂꯩꯉꯥꯛ ꯑꯃꯗꯤ ꯑꯩꯈꯣꯏꯒꯤ ꯁꯤꯚꯤꯜ ꯁꯣꯁꯥꯏꯇꯤ ꯁꯤꯁꯨ ꯌꯥꯎꯗꯕꯁꯨ ꯌꯥꯗꯦ꯫ ꯃꯁꯤꯒꯤ ꯏꯐꯔꯠ ꯃꯇꯨꯡ ꯏꯟꯅ ꯍꯥꯏꯔꯤꯕ ꯔꯤꯂꯤꯐ ꯀꯦꯝꯞꯁꯤꯗ ꯂꯩꯔꯤꯕ ꯃꯌꯥꯝꯁꯤ ꯌꯨꯝꯗ ꯇꯞꯅ ꯇꯞꯅ ꯍꯟꯖꯤꯟꯕ ꯉꯝꯂꯒꯗꯤ ꯑꯅꯧꯕ ꯑꯁꯥ, ꯑꯅꯧꯕ ꯋꯥꯈꯜ, ꯑꯅꯧꯕ ꯑꯥꯏꯗꯤꯌꯥ ꯃꯌꯥꯝ ꯑꯃ ꯊꯣꯛꯂꯛꯀꯅꯤ ꯍꯥꯏꯕ ꯋꯥꯐꯝꯗꯨꯅꯤ꯫ ꯑꯗꯨꯅ Relief Camp Hopes and Challenges ꯍꯥꯏꯕ ꯇꯣꯄꯤꯛꯁꯤꯗ ꯈꯟꯅꯅꯕ ꯏꯝꯄꯦꯛ ꯅ꯭ꯌꯨꯁꯀꯤ ꯁ꯭ꯇꯨꯗꯤꯑꯣꯗ ꯂꯦꯡꯁꯤꯟꯕꯤꯔꯤꯕꯁꯦ ꯑꯩꯒꯤ ꯍꯦꯛ ꯊꯪꯅꯅ ꯂꯦꯡꯁꯤꯟꯕꯤꯔꯤꯕꯁꯦ ꯑꯣꯖꯥ ꯔꯤꯡꯀꯨ ꯈꯨꯃꯨꯛꯁꯝ, ꯑꯦꯗꯤꯇꯔ, ꯏꯝꯐꯥꯜ ꯇꯥꯏꯝꯁꯅꯤ꯫ ꯑꯍꯥꯟꯕꯗ ꯑꯣꯖꯥ ꯔꯤꯡꯀꯨꯕꯨ ꯇꯔꯥꯝꯅ ꯑꯣꯛꯆꯔꯤ꯫ ꯑꯗꯨꯒ ꯃꯌꯥꯏꯗ ꯂꯦꯡꯁꯤꯟꯕꯤꯔꯤꯕ ꯂꯛꯀꯤ ꯂꯥꯏꯔꯦꯜꯂꯥꯛꯄꯝ, IDP, internally ꯗꯤꯁꯄ꯭ꯂꯦꯁ ꯄꯔꯁꯟ, ꯃꯣꯔꯦꯗꯒꯤ ꯆꯦꯟꯖꯔꯛꯄꯅꯤ꯫ ꯂꯛꯀꯤꯕꯨꯁꯨ ꯇꯔꯥꯝꯅ ꯑꯣꯛꯆꯔꯤ꯫ ꯂꯣꯏꯅꯅ ꯑꯩꯈꯣꯏꯒꯤ ꯃꯇꯥꯏꯗ ꯊꯪ ꯊꯪꯅ ꯂꯦꯡꯁꯤꯟꯕꯤꯔꯤꯕ ꯑꯣꯖꯥ ꯈꯥꯏꯗꯦꯝ money, former acting chairperson, Manipur Human Rights Commissionꯅꯤ꯫ ꯑꯣꯖꯥ ꯃꯅꯤꯕꯨꯁꯨ ꯇꯔꯥꯝꯅ ꯑꯣꯛꯆꯔꯤ꯫ ꯑꯩ ꯑꯍꯥꯟꯕ ꯋꯥꯐꯝꯁꯤ ꯃꯔꯨꯑꯣꯏꯅ ꯂꯛꯀꯤꯗ ꯐꯦꯁ ꯇꯧꯕ ꯍꯥꯏꯇꯥꯔꯦ, ꯍꯧꯖꯤꯛ ꯍꯧꯖꯤꯛ ꯂꯩꯔꯤꯕ ꯋꯥꯐꯝꯁꯤꯡꯁꯤ ꯈꯤꯇꯪ ꯍꯥꯏꯂꯥꯏꯠ ꯇꯧꯍꯟꯖꯅꯤꯡꯉꯤ꯫ ꯃꯗꯨꯗꯤ ꯀꯩꯅꯣꯗ, ꯑꯩꯈꯣꯏꯅ ꯃꯄꯥꯟꯗꯒꯤ ꯌꯦꯡꯕꯅ ꯁꯛꯂꯣꯟ ꯑꯃ, ꯔꯤꯂꯤꯐ ꯀꯦꯝꯞꯁꯤꯗ ꯂꯩꯔꯤꯁꯦ ꯁꯛꯂꯣꯟ ꯑꯃ꯫ ꯅꯣꯔꯃꯦꯜꯂꯤ ꯃꯤ ꯑꯃꯅꯤꯅ ꯍꯤꯡꯗ ꯌꯥꯗꯕꯅꯤꯅ ꯗꯔꯀꯥꯔ ꯂꯩꯕꯁꯤꯡꯗꯨ ꯑꯩꯅ ꯑꯉꯝꯕ ꯃꯑꯣꯡꯗ ꯇꯥꯟꯕ ꯌꯥꯏ, ꯅꯠꯇ꯭ꯔꯒ ꯒꯚꯔꯟꯃꯦꯟꯠꯅ ꯄꯤꯔꯤꯕ ꯈꯔꯗꯨꯅ ꯐꯨꯜꯐꯤꯜ ꯑꯣꯏꯔꯝꯗꯕꯁꯨ ꯌꯥꯏ꯫ ꯕꯠ ꯁꯤꯗ ꯇꯣꯉꯥꯟꯕ ꯆꯦꯂꯦꯟꯖ ꯃꯌꯥꯝ ꯑꯃꯗꯤ ꯂꯩꯔꯝꯒꯅꯤ ꯍꯥꯏꯇꯥꯔꯦ꯫ ꯑꯗꯨꯒ ꯍꯧꯖꯤꯛꯁꯤ ꯃꯔꯨꯑꯣꯏꯅ 84 ꯍꯥꯟꯅ DPT ꯇꯧꯗꯕꯁꯤꯒ ꯍꯥꯟꯅꯗꯤ ꯈꯔ ꯃꯈꯩ ꯒꯚꯔꯟꯃꯦꯟꯠꯅ ꯌꯦꯡꯉꯝꯕ, ꯑꯗꯨꯒ ꯌꯥꯝ ꯅꯨꯡꯉꯥꯏꯔꯤꯕ ꯑꯃꯅ ꯁꯤꯒꯤ ꯑꯩꯈꯣꯏꯒꯤ ꯒꯚꯔꯟꯃꯦꯟꯠꯅ ꯁꯤꯒꯤ ꯔꯤꯂꯤꯐ ꯀꯦꯝꯞꯁꯤꯒꯤ ꯅꯣꯗꯦꯜ ꯑꯣꯐꯤꯁꯥꯔ ꯑꯣꯏꯔꯤꯁꯦ, ꯅꯣꯗꯦꯜ ꯑꯣꯐꯤꯁꯥꯔꯅ ꯃꯣꯏꯅ ꯍꯥꯞꯄꯤꯔꯤꯁꯤ ꯒꯚꯔꯟꯃꯦꯟꯠ ꯑꯦꯖꯨꯀꯦꯁꯟ ꯗꯤꯄꯥꯔꯠꯃꯦꯟꯠꯀꯤ ꯄ꯭ꯔꯥꯏꯃꯥꯔꯤ ꯇꯤꯆꯔꯗꯒꯤ ꯍꯧꯔꯒ ꯍꯦꯗ ꯃꯥꯁꯇꯔ ꯐꯥꯎꯒꯤ ꯂꯦꯚꯦꯜꯗ ꯍꯥꯞꯄꯦ꯫ ꯑꯗ ꯈꯔ ꯍꯦꯟꯅ ꯆꯥꯎꯕ ꯑꯣꯐꯤꯁꯥꯔ ꯑꯃꯅꯒ ꯑꯣꯏꯔꯀꯥꯟꯗ ꯅꯨꯡꯉꯥꯏꯇꯕ ꯀꯝꯄ꯭ꯂꯦꯟꯁ ꯃꯌꯥꯝꯁꯤ ꯄꯨꯈꯠꯂꯀꯥꯟꯗ ꯍꯦꯗ ꯃꯥꯁꯇꯔ ꯅꯠꯇ꯭ꯔꯒ ꯃꯥꯏ ꯂꯦꯚꯦꯜꯗꯨ ꯈꯤꯇꯪ ꯋꯥꯡꯖꯗꯕꯅꯤꯅ ꯑꯗꯨꯋꯥꯏꯗ ꯂꯩꯉꯥꯛꯇ ꯍꯦꯛ ꯇꯛꯈꯥꯏꯅꯕꯗꯨ ꯉꯝꯃꯛꯇꯕ ꯃꯇꯥꯡꯁꯨ ꯌꯥꯎꯗꯕ ꯅꯠꯇꯦ꯫ ꯀꯔꯤ ꯀꯔꯤ ꯈꯨꯗꯣꯡꯆꯥꯗꯕ ꯊꯦꯡꯅꯩ ꯍꯥꯏꯕ ꯋꯥꯐꯝꯗꯨꯗꯤ ꯀꯃꯥꯏꯅ ꯊꯝꯕꯤꯅꯤꯡꯉꯤ? ꯑꯗꯒꯤ ꯑꯍꯥꯟꯕꯗ ꯑꯩ ꯍꯣꯞꯁ ꯍꯥꯟꯅ ꯍꯥꯏꯖꯒꯦꯕꯀꯣ꯫ ꯍꯟꯗꯛꯀꯤ ꯁꯤꯒꯤ ꯔꯥꯁꯟ ꯃꯅꯤ ꯍꯥꯏꯗꯣꯏꯔꯥ, ꯑꯩꯈꯣꯏꯒꯤ ꯗꯦꯂꯤ ꯑꯦꯂꯣꯋꯦꯟꯁ ꯍꯥꯏꯗꯣꯏꯔꯥ, ꯑꯩꯈꯣꯏꯒꯤ ꯆꯥꯕ ꯊꯛꯏꯁꯦ, ꯁꯤꯒꯤ ꯃꯇꯥꯡꯁꯤꯗ IDP ꯃꯌꯥꯝꯒꯤ ꯂꯩꯔꯝꯃꯤꯕ ꯍꯣꯞꯁꯦ, ꯃꯤꯅꯤꯃꯝ ꯂꯨꯄꯥ 100, DPT ꯑꯣꯏꯔꯁꯨ ꯃꯤꯅꯤꯃꯝ 100 ꯔꯨꯄꯤꯁꯇꯤ ꯄꯤꯕꯤꯌꯨ ꯍꯥꯏꯕꯅꯦꯕ꯫ ꯊꯥ ꯑꯃꯗ ꯌꯥꯝꯗꯕꯗ ꯃꯤ ꯑꯃꯃꯝꯗ 3000-3000ꯒꯤ ꯆꯥꯡꯗꯤ ꯄꯤꯕꯤꯌꯨ ꯍꯥꯏꯕꯅꯦꯕ꯫ ꯑꯗꯣ ꯍꯥꯟꯅ ꯇꯧꯔꯝꯃꯤꯁꯤꯅ ꯂꯨꯄꯥ 80 ꯄꯤꯔꯒ ꯆꯦꯡ ꯅꯣꯡꯃꯒꯤ 400 ꯒ꯭ꯔꯥꯝ ꯄꯤꯕꯅꯦꯕ꯫ ꯁꯤꯁꯤꯅ ꯃꯔꯝ ꯑꯣꯏꯔꯒ ꯆꯦꯡꯗꯣ ꯂꯩꯅꯗ꯭ꯔꯦ, 80 ꯔꯨꯄꯤꯁꯁꯤꯅ ꯈꯔ ꯇꯧꯔꯁꯨ ꯃꯦꯅꯦꯖ ꯇꯧꯔꯝꯃꯦꯕ꯫ ꯉꯍꯥꯟꯈꯩ ꯃꯌꯥꯝ ꯄꯨꯂꯞ ꯊꯣꯡꯉꯤꯉꯩꯗ, ꯍꯋꯥꯏ ꯆꯥꯅꯤꯡꯗ꯭ꯔꯒꯁꯨ ꯑꯗꯨꯝ ꯍꯋꯥꯏ ꯑꯗꯨꯝ ꯊꯣꯡꯉꯦ, ꯏꯔꯣꯝꯕ ꯆꯥꯅꯤꯡꯗ꯭ꯔꯒꯁꯨ ꯏꯔꯣꯝꯕ ꯑꯗꯨꯝ ꯊꯣꯡꯉꯦ, ꯃꯌꯥꯝꯒꯤ ꯃꯥꯟꯅꯗ ꯌꯥꯗꯕꯅꯤꯅ꯫ ꯑꯗꯣ 80 ꯔꯨꯄꯤꯁ ꯄꯤꯔꯦ, ꯆꯦꯡ ꯄꯤꯔꯦ, ꯃꯥꯏ ꯃꯥꯒꯤ ꯀꯤꯆꯟ ꯌꯨꯝꯒꯤ ꯇꯣꯉꯥꯟ ꯇꯧꯖꯔꯦ꯫ ꯑꯗꯨꯗ ꯑꯗꯨꯝ ꯅꯨꯡꯉꯥꯏꯅ ꯂꯩꯖꯔꯝꯃꯕꯅꯦꯕ ꯃꯌꯥꯝꯁꯦ, IDP ꯃꯔꯨ ꯑꯣꯏꯅ꯫ ꯍꯣꯏ, ꯏꯝꯐꯥꯜ ꯏꯁꯀ ꯋꯦꯁꯀ ꯑꯌꯥꯝꯕ ꯑꯗꯨꯃꯥꯏꯅ ꯐꯪꯉꯤ꯫ ꯊꯧꯕꯥꯜ, ꯑꯗꯨꯗꯒꯤ ꯕꯤꯁꯅꯨꯄꯨꯔ, ꯃꯣꯏꯗ ꯑꯁꯤꯗ ꯂꯩꯕ ꯔꯤꯂꯤꯐ ꯀꯦꯝꯞꯈꯩꯒꯤꯗꯤ ꯑꯗꯨꯝ ꯍꯥꯟꯅꯗꯧꯅ ꯄꯨꯂꯞ ꯄꯨꯂꯞꯀꯤ ꯊꯣꯡꯕ ꯆꯠꯅꯔꯤꯕ ꯍꯧꯖꯤꯛꯁꯨ꯫ ꯑꯗꯨꯅ ꯃꯣꯏꯒꯤ ꯕꯤꯁꯦꯟꯄꯨꯔꯗ ꯂꯩꯕ ꯆꯨꯔꯆꯥꯟꯄꯨꯔꯗꯒꯤ ꯂꯥꯟꯖꯦꯜꯂꯛꯄ ꯃꯌꯥꯝ ꯑꯃ, ꯑꯗꯒꯤ ꯋꯥꯡꯖꯤꯡꯗ ꯂꯩꯕ ꯃꯣꯔꯦꯗꯒꯤ, ꯑꯗꯣ ꯑꯇꯣꯞꯄ ꯂꯝ ꯃꯌꯥꯝꯗꯒꯤ ꯁꯨꯒꯅꯨꯗꯒꯤ ꯂꯥꯟꯖꯦꯜꯂꯛꯄ ꯃꯌꯥꯝꯁꯤꯅ ꯂꯩꯕ ꯃꯣꯏꯁꯤꯗ ꯏꯝꯐꯥꯜ ꯏꯁꯀ ꯋꯦꯁꯇ ꯐꯪꯉꯤꯕ ꯈꯨꯗꯣꯡꯆꯥꯕꯁꯦ ꯑꯩꯈꯣꯏꯗꯁꯨ ꯄꯤꯕꯤꯌꯨ ꯍꯥꯏꯅ ꯀ꯭ꯂꯦꯝ ꯇꯧꯔꯛꯄꯅꯦꯕ꯫ ꯃꯣꯏꯁꯨ ꯄ꯭ꯔꯣꯇꯦꯁ ꯇꯧꯗꯅ ꯌꯥꯝ ꯇꯧꯈ꯭ꯔꯦꯕ꯫ ꯑꯗ ꯃꯌꯥꯝꯒꯤ ꯆꯞ ꯃꯥꯟꯅꯅ ꯄꯤꯔꯅꯤ꯫ ꯑꯩꯈꯣꯏꯗ ꯍꯥꯟꯅ ꯗꯥꯇꯥ ꯀꯂꯦꯛꯁꯟ ꯂꯥꯛꯄꯗ ꯕꯦꯡꯒꯤ, ꯑꯗꯨꯗꯒꯤ ꯑꯩꯈꯣꯏ ꯐꯦꯃꯤꯂꯤ ꯃꯤ ꯃꯁꯤꯡ ꯀꯌꯥ ꯂꯩ ꯍꯥꯏꯕ ꯗꯤꯇꯦꯜꯁ ꯂꯧꯕ ꯂꯥꯛꯑꯦ꯫ ꯂꯧꯕ ꯂꯥꯛꯑꯀꯥꯟꯁꯤꯗ ꯅꯣꯏ ꯀꯩꯅꯣꯁꯤꯡꯁꯦ ꯗꯥꯏꯔꯦꯛ ꯄꯩꯁꯥ ꯑꯣꯏꯅ ꯀꯥꯞꯄꯛꯑꯅꯤ, ꯆꯦꯡ ꯅꯨꯡ ꯌꯦꯜꯂꯛꯑꯔꯣꯏ ꯍꯥꯏ꯫ ꯑꯩꯈꯣꯏ ꯀꯩꯅꯣ, ꯆꯦꯡ ꯌꯦꯜꯂꯔꯣꯏꯗꯕ ꯑꯣꯏꯔꯒꯗꯤ ꯍꯥꯟꯅꯩ 80 ꯑꯗꯨꯝ ꯂꯩꯖꯔꯦ, ꯑꯗꯨꯑꯣꯏꯗꯤ ꯆꯦꯡꯒꯤ ꯂꯨꯄꯥ 20 ꯑꯃꯒ ꯂꯨꯄꯥ 100 ꯍꯤꯁꯥꯞ ꯄꯥꯖꯔꯒ ꯍꯣꯞꯇ ꯂꯩꯖꯔꯝꯕꯅꯦꯕ꯫ ꯌꯨꯝ ꯍꯟꯕꯩꯗꯤ ꯈꯔ ꯂꯥꯞꯅ ꯂꯩꯈ꯭ꯔꯦ꯫ ꯅꯩꯅꯗ꯭ꯔꯤ ꯍꯥꯏꯇꯥꯔꯦ꯫ ꯌꯨꯝ ꯍꯟꯕꯩꯗꯤ ꯅꯩꯅꯗ꯭ꯔꯤ꯫ ꯍꯧꯖꯤꯛ ꯍꯧꯖꯤꯛ ꯊꯦꯡꯅꯔꯤꯕ ꯀꯩꯅꯣꯅꯦꯕ꯫ ꯑꯗꯣ ꯍꯣꯞꯇꯤ ꯃꯌꯥꯝ ꯂꯩꯔꯝꯃꯦ꯫ ꯑꯗꯣ ꯉꯔꯥꯡ ꯊꯣꯛꯂꯛꯄ ꯑꯣꯔꯗꯔꯗꯨꯅ ꯃꯔꯝ ꯑꯣꯏꯔꯒ ꯍꯧꯖꯤꯛ ꯆꯦꯂꯦꯟꯖꯦꯁꯇ ꯑꯃꯨꯛ ꯑꯣꯜꯂꯛꯑꯦꯕ꯫ ꯍꯥꯏꯗꯤ ꯍꯣꯞ ꯂꯨꯄꯥ 20 ꯆꯦꯡꯒꯤ ꯂꯩꯖꯔꯝꯕꯗꯨꯅ, ꯑꯗꯨ ꯀꯩꯒꯤꯅꯣꯗꯤ ꯆꯦꯡꯁꯦ ꯁꯨꯄꯔ ꯐꯥꯏꯟꯁꯦ ꯍꯧꯖꯤꯛ ꯑꯔꯥꯎꯟ 30, 35 ꯄꯤꯕ꯫ ꯃꯩꯇꯩ ꯆꯦꯡ ꯆꯥꯒꯦ ꯍꯥꯏꯗꯤ 55, 60 ꯑꯗꯨꯃꯥꯏꯅ ꯂꯩꯅꯈ꯭ꯔꯦ꯫ ꯑꯗꯨꯅ ꯃꯤ ꯑꯃꯃꯝꯅ, ꯃꯤ ꯑꯃꯈꯛꯇꯗ 84 ꯔꯨꯄꯤꯁ ꯄꯤꯔꯒꯗꯤ ꯐꯔꯦ, ꯌꯦꯡꯉꯁꯦꯕ, ꯍꯤꯁꯥꯞ ꯍꯣꯠꯂꯁꯦꯕ ꯍꯧꯖꯤꯛꯁꯦ꯫ ꯇꯤꯜꯍꯧ ꯀꯦꯖꯤ ꯑꯃꯗ, ꯊꯥ ꯑꯃꯗ ꯃꯤ ꯑꯃꯅ ꯀꯦꯖꯤ ꯑꯃꯈꯛ ꯆꯥꯏ ꯍꯥꯏꯔꯁꯦꯕ꯫ ꯇꯤꯜꯍꯧ ꯀꯦꯖꯤ ꯑꯃꯗ ꯂꯨꯄꯥ 35, ꯆꯅꯝ ꯀꯦꯖꯤ ꯑꯃꯗ ꯂꯨꯄꯥ 200, ꯑꯂꯨ 25, ꯆꯦꯡ 35, ꯊꯨꯝ ꯂꯨꯄꯥ 20ꯒꯤ, ꯑꯗꯒꯤ ꯊꯥꯎ 750 mlꯒꯤ ꯑꯃ, ꯑꯗꯒꯤ ꯖꯤꯟꯖꯔ, ꯁꯤꯡ ꯂꯨꯄꯥ 80, ꯑꯗꯒꯤ ꯒ꯭ꯌꯥꯁ ꯂꯩꯕ ꯌꯥꯎꯋꯦ꯫ ꯒ꯭ꯌꯥꯁꯁꯤꯅ ꯂꯨꯄꯥ 1000, ꯑꯗ ꯒꯣꯔꯃꯦꯟꯅ ꯐ꯭ꯔꯤꯗ ꯄꯤꯗꯕꯅꯤꯅ ꯕ꯭ꯂꯦꯛꯇ ꯑꯗꯨꯝ ꯂꯩꯅꯔꯦ꯫ 1600ꯇꯩꯅ 1800 ꯒ꯭ꯌꯥꯁꯀꯤ ꯂꯩꯔꯦ꯫ ꯊꯛꯅꯕ ꯏꯁꯤꯡꯁꯨ ꯒꯣꯔꯃꯦꯟꯅ ꯊꯛꯅꯕ ꯏꯁꯤꯡ ꯑꯁꯦꯡꯕ ꯄꯤꯗꯦ꯫ ꯇꯣꯇꯤ ꯂꯥꯛꯄ, ꯍꯧꯖꯤꯛꯀꯤ ꯂꯥꯛꯏꯕ ꯋꯥꯇꯔ ꯁꯄ꯭ꯂꯥꯏ ꯀꯩꯅꯣ ꯃꯌꯥꯝꯁꯤꯗꯤ ꯊꯛꯄ ꯌꯥꯗꯦꯕ꯫ ꯑꯗꯨꯗꯨꯅ ꯑꯩꯈꯣꯏ 20 ꯂꯤꯇꯔꯒꯤ ꯖꯥꯔꯗꯣ ꯂꯩꯅꯔꯦ꯫ 20 ꯂꯤꯇꯔꯒꯤ ꯖꯥꯔꯅ ꯅꯨꯃꯤꯠ ꯅꯤꯅꯤ, ꯌꯥꯝꯃꯕꯗ ꯍꯨꯝꯅꯤ ꯆꯠꯂꯦ꯫ ꯑꯗꯨꯗꯒꯤ ꯃꯣꯔꯣꯛ ꯂꯩꯔꯦ, ꯉꯥꯔꯤ ꯂꯩꯔꯦ, ꯑꯗꯨꯗꯒꯤ ꯒ꯭ꯌꯥꯁ ꯂꯩꯇꯕꯅ ꯑꯩꯈꯣꯏꯒꯤ ꯃꯩꯇꯥꯟ ꯁꯤꯖꯤꯟꯅꯔꯦ꯫ ꯑꯗꯒꯤ ꯅꯣꯡ ꯐꯥꯗꯣꯛꯁꯨ ꯑꯍꯥꯎ ꯆꯥꯅꯤꯡꯉꯦ꯫ ꯌꯦꯟ ꯀꯤꯂꯣꯗ 240ꯗ 250 ꯄꯤ, 280 ꯌꯧꯕꯁꯨ ꯌꯥꯎꯋꯤ꯫ ꯉꯥ ꯀꯦꯖꯤ 180ꯗꯅ 200 ꯌꯧꯕ ꯌꯥꯎꯋꯤ꯫ ꯑꯗꯩ ꯍꯋꯥꯏ ꯂꯨꯄꯥ 80 ꯄꯤꯕ ꯌꯥꯎꯋꯤ, 120 ꯄꯤꯕ ꯌꯥꯎꯋꯤ, 120 ꯃꯊꯛ ꯂꯩꯕ ꯌꯥꯎꯋꯤ꯫ ꯌꯦꯔꯨꯝꯁꯨ ꯆꯥꯅꯤꯡꯉꯤ, ꯄ꯭ꯂꯦꯠꯇ ꯂꯨꯄꯥ 200 ꯄꯤ꯫ ꯁꯤꯁꯦ ꯊꯥ ꯑꯃꯃꯝꯒꯤ ꯈꯤꯇꯪ ꯄꯥꯔꯁꯦꯕ꯫ ꯂꯨꯄꯥ 10 ꯄꯤꯕ ꯁꯔꯞ ꯑꯃ, ꯂꯨꯄꯥ 10 ꯄꯤꯕ ꯆꯥ ꯃꯅꯥ ꯑꯃ, ꯀꯣ, ꯕ꯭ꯔꯦꯗ ꯂꯨꯄꯥ 20 ꯄꯤꯕꯁꯤꯅꯅꯦ ꯊꯥ ꯑꯃ ꯆꯥꯔꯁꯦꯕ꯫ ꯁꯤ ꯄꯨꯂꯞ ꯄꯥꯁꯜꯂꯛꯑꯀꯥꯟꯁꯤꯗ 4525 ꯔꯨꯄꯤꯁ ꯆꯪꯉꯦꯕ ꯃꯤ ꯑꯃꯒꯤ꯫ ꯌꯥꯝ ꯃꯤꯅꯤꯃꯝꯗ ꯄꯥꯔꯕꯅꯦꯕ꯫ ꯃꯤꯅꯤꯃꯝꯗ꯫ ꯑꯗꯨꯕꯨ ꯇꯤꯜꯍꯧ ꯀꯤꯂꯣ ꯑꯃꯅ ꯊꯥ ꯑꯃ ꯆꯥꯏ ꯍꯥꯏꯔꯤꯕ, ꯀꯤꯂꯣ ꯑꯃꯗ ꯂꯩꯊꯣꯛꯑ ꯊꯥ ꯑꯃ ꯊꯝꯕ ꯌꯥꯕ ꯄꯣꯠ ꯅꯠꯇ꯭ꯔꯤꯕ꯫ ꯍꯣꯏ, ꯑꯗꯨ ꯇꯤꯜꯍꯧ ꯇꯣꯛꯈ꯭ꯔꯁꯦ, ꯆꯦꯡꯁꯦ, ꯆꯦꯡ ꯀꯦꯖꯤ ꯑꯃꯅ ꯃꯤ ꯑꯃꯅ ꯊꯥ ꯑꯃ ꯆꯥꯕꯗꯤ ꯑꯣꯏꯔꯣꯏꯗꯕꯅꯦꯕ꯫ ꯍꯥꯏꯗꯤ ꯌꯥꯝ ꯋꯥꯠꯂꯤ ꯍꯥꯏꯕ꯫ ꯑꯗꯣ ꯀꯤꯂꯣ ꯑꯃ ꯈꯛꯇꯪ ꯄꯥꯕꯗ 4525 ꯔꯨꯄꯤꯁ ꯆꯪꯉꯦꯕ ꯃꯤ ꯑꯃꯒꯤ꯫ ꯁꯤ ꯑꯣꯏꯔꯒꯗꯤ ꯒꯣꯔꯃꯦꯟꯅ ꯄꯤꯔꯤꯕ 84 ꯔꯨꯄꯤꯁꯁꯤꯗꯤ ꯆꯥꯟꯅꯗ꯭ꯔꯦꯕ꯫ ꯑꯗꯣ ꯁꯤ ꯃꯌꯥꯝꯁꯦ ꯍꯧꯖꯤꯛ ꯍꯥꯏꯕꯗꯤ ꯉꯝꯖꯗꯕ ꯃꯌꯥꯝ ꯂꯩꯌꯦꯕ꯫ ꯀꯅꯥꯗ ꯀꯃꯥꯏꯅ ꯍꯥꯏꯗꯣꯏꯅꯣ? ꯑꯩꯈꯣꯏ 84 ꯔꯨꯄꯤꯁꯁꯦ ꯄꯥꯝꯅꯗꯕꯗꯤ ꯀꯣꯡꯒꯥꯏ ꯑꯃ ꯂꯩꯍꯧꯔꯦ ꯔꯤꯂꯤꯐ ꯀꯦꯝꯞꯇ꯫ ꯃꯣꯏ ꯍꯣꯏ, ꯀꯃꯤꯇꯤꯅ ꯋꯥꯔꯤ ꯁꯥꯟꯅꯔꯒ, ꯒꯣꯔꯃꯦꯟ ꯑꯣꯊꯣꯔꯤꯇꯤꯁꯤꯡꯒ ꯋꯥꯔꯤ ꯁꯥꯟꯅꯔꯒ ꯌꯥꯔꯒꯗꯤ ꯍꯦꯟꯒꯠꯄꯤꯅꯕ ꯑꯗꯨꯗꯤ ꯀꯟꯅ ꯍꯥꯏꯖꯔꯤꯀꯣ꯫ ꯑꯗꯨꯕꯨ ꯑꯣꯔꯗꯔ ꯑꯣꯏꯅ ꯊꯣꯛꯈ꯭ꯔꯕꯅꯤꯅ ꯍꯦꯟꯒꯠꯇꯣꯏꯔꯥ ꯍꯦꯟꯒꯠꯂꯣꯏꯗꯣꯏꯔꯗꯤ ꯈꯪꯗꯦ꯫ ꯑꯗꯨꯕꯨ ꯍꯣꯏ, comparison to popular government and president rule government, ꯁꯤꯃꯁꯨ ꯑꯩ ꯍꯥꯏꯖꯔꯝꯒꯦꯕ꯫ ꯍꯥꯟꯅ ꯄꯣꯄꯨꯂꯔ ꯒꯚꯔꯟꯃꯦꯟ ꯂꯩꯔꯤꯉꯩꯗꯗꯤ 115 ꯔꯨꯄꯤꯁ ꯁꯤ ꯆꯥꯡꯗ ꯄꯤꯔꯝꯃꯦꯕ꯫ ꯕ꯭ꯔꯦꯛꯐꯥꯁꯀꯤ 15 ꯔꯨꯄꯤꯁ ꯌꯥꯎꯔꯒ 100 ꯑꯦꯛꯁꯇ꯭ꯔꯥ ꯀꯦꯁ ꯑꯣꯏꯅ ꯁꯤ ꯄꯤꯔꯝꯃꯦꯕ ꯄꯥꯔ ꯄꯥꯔꯁꯟꯗ꯫ ꯁꯤꯁꯤꯅ ꯁꯐꯤꯁꯤꯌꯦꯟ ꯐꯖꯅ ꯑꯣꯏꯕ ꯌꯥꯎꯔꯝꯃꯦꯕ꯫ ꯑꯗꯨꯗꯒꯤ 15 ꯑꯃꯨꯛ ꯀꯛꯊꯈ꯭ꯔꯦ꯫ ꯑꯗꯒꯤ ꯑꯃꯨꯛ 20 ꯑꯃꯨꯛ ꯀꯛꯈ꯭ꯔꯦ꯫ 20ꯗ ꯆꯦꯡ, ꯍꯧꯖꯤꯛꯀꯤ 115 ꯔꯨꯄꯤꯁꯁꯤꯗ ꯆꯦꯡꯁꯨ ꯄꯤꯔꯤꯅꯤ, ꯕ꯭ꯔꯦꯛꯐꯥꯁꯁꯨ ꯄꯤꯔꯤꯅꯤ꯫ ꯍꯥꯏꯗꯤ 15 ꯔꯨꯄꯤꯁꯁꯤꯅ ꯕ꯭ꯔꯦꯛꯐꯥꯁꯅꯤ, ꯑꯗꯣ 100 ꯔꯨꯄꯤꯁ ꯀꯦꯁ ꯄꯤꯔꯝꯃꯤꯅꯦꯕ꯫ ꯑꯗꯣ ꯍꯧꯖꯤꯛꯁꯦ ꯕ꯭ꯔꯦꯛꯐꯥꯁꯀꯤ 15 ꯀꯛꯈ꯭ꯔꯦ, ꯕ꯭ꯔꯦꯛꯐꯥꯁ ꯄꯤꯈꯤꯗ꯭ꯔꯦ꯫ ꯑꯗꯨꯗꯒꯤ 20 ꯑꯃꯨꯛ ꯀꯛꯂꯛꯑꯦ, ꯆꯦꯡꯒꯤꯅꯦ ꯍꯥꯏꯔꯒ꯫ 80 ꯔꯨꯄꯤꯁꯇ, 80 ꯔꯨꯄꯤꯁ ꯆꯦꯡ 400 ꯒ꯭ꯔꯥꯝ, ꯑꯗꯨꯒ ꯀꯩꯅꯣꯒ 80 ꯔꯨꯄꯤꯁꯀ ꯁꯐꯤꯁꯤꯌꯦꯟ ꯑꯣꯏꯅ, ꯍꯥꯏꯗꯤ ꯌꯥꯝꯅ ꯁꯐꯤꯁꯤꯌꯦꯟꯗꯤ ꯅꯠꯇꯦ, ꯕꯠ ꯍꯤꯡꯕ ꯌꯥꯕꯒꯤ ꯆꯥꯡꯗ, ꯀꯣꯟꯅꯅꯕꯒꯤ ꯍꯥꯏꯇꯥꯔꯦ, ꯀꯣꯟꯅꯅꯕꯒꯤ ꯆꯥꯡꯗꯗꯤ ꯂꯩꯔꯦꯕ꯫ ꯑꯗꯣ ꯍꯧꯖꯤꯛ ꯆꯦꯡꯁꯨ ꯄꯤꯔꯛꯇ꯭ꯔꯦ, ꯍꯧꯖꯤꯛ 84ꯗ ꯑꯃꯨꯛ ꯇꯥꯗꯔꯃꯤꯅ ꯍꯧꯖꯤꯛ ꯀꯉꯥꯎꯅꯕ ꯃꯌꯥꯝ ꯌꯥꯎꯗꯣꯔꯦ꯫ ꯀꯩꯅꯣꯗꯤ ꯐꯔꯦ, ꯃꯤ ꯅꯨꯄꯥ ꯑꯃꯈꯛꯇꯪꯅ ꯍꯥꯏꯕꯗꯤ ꯀꯩꯁꯨ ꯀꯥꯏꯗ꯭ꯔꯦ, ꯅꯨꯄꯤ ꯌꯥꯎꯔꯛꯀꯅꯤ ꯀꯣ, ꯑꯗꯨꯗ ꯅꯨꯄꯤꯒꯤ ꯗꯦꯂꯤ ꯅꯤꯗꯁ ꯑꯃꯁꯨ ꯍꯦꯟꯒꯠꯂꯛꯀꯅꯤ ꯀꯣ꯫ ꯍꯧꯖꯤꯛ ꯄꯤꯔꯤꯕ 84 ꯔꯨꯄꯤꯁꯁꯤꯅ ꯅꯨꯄꯤ ꯑꯃꯒꯤ ꯗꯦꯂꯤ ꯅꯤꯗꯁꯇꯗꯤ ꯁꯨꯡꯑꯣꯏ ꯑꯣꯏꯔꯔꯣꯏ꯫ ꯑꯗ ꯑꯉꯥꯡ ꯌꯥꯎꯔꯛꯀꯅꯤ꯫ ꯁꯦꯔꯦꯂꯦꯛꯁ ꯆꯥꯔꯤꯕ ꯑꯉꯥꯡꯗꯣ ꯁꯦꯔꯦꯂꯦꯛꯁꯇ ꯅꯨꯃꯤꯠ ꯅꯤꯅꯤ ꯍꯨꯝꯅꯤꯗ ꯂꯨꯄꯥ 300 ꯀꯩꯅꯣ ꯇꯧꯋꯦꯕ꯫ ꯁ꯭ꯄꯦꯟ ꯇꯧꯋꯦ꯫ 300ꯃꯨꯛ ꯄꯤꯌꯦꯕ꯫ 315 ꯄꯤꯌꯦꯕ ꯁꯦꯔꯦꯂꯦꯛꯁꯁꯦ꯫ ꯑꯗꯨ ꯑꯣꯏꯔꯒꯗꯤ ꯒꯣꯔꯃꯦꯟꯅ ꯄꯤꯔꯤꯕ 84ꯁꯤꯅꯗꯤ ꯀꯣꯟꯅꯔꯣꯏꯗ꯭ꯔꯥ? ꯑꯉꯥꯡ ꯈꯛꯇꯅꯕꯨ ꯀꯣꯟꯅꯗ꯭ꯔꯤꯕ꯫ ꯑꯗꯩ ꯁ꯭ꯀꯨꯜ ꯐꯤ ꯊꯤꯔꯛꯇꯧꯔꯤ, ꯚꯦꯟ ꯚꯔꯥ ꯊꯤꯔꯛꯇꯧꯔꯤ, ꯕꯣꯔꯗꯤꯡ ꯂꯩꯕꯁꯨ ꯌꯥꯎꯔꯤ꯫ ꯑꯗ ꯑꯉꯥꯡ ꯍꯥꯏꯁꯤꯗꯤ ꯑꯩꯈꯣꯏꯗꯤ ꯐꯔꯦ, ꯆꯥꯛ ꯆꯥꯔꯒ ꯂꯦꯜꯂꯒꯦꯕ꯫ ꯑꯉꯥꯡꯒꯤꯗꯤ ꯑꯌꯨꯛꯀꯤ ꯑꯆꯥꯄꯣꯠ ꯆꯥꯅꯤꯡꯉꯛꯀꯅꯤ, ꯅꯨꯡꯊꯤꯟꯗꯁꯨ ꯆꯥꯅꯤꯡꯉꯛꯀꯅꯤ, ꯃꯔꯛꯇꯁꯨ ꯆꯥꯅꯤꯡꯉꯛꯀꯅꯤ꯫ ꯑꯉꯥꯡꯒꯤ ꯃꯌꯥꯝꯁꯤ ꯃꯦꯜꯂꯛꯄꯗꯗꯤ ꯀꯣꯟꯅꯗ꯭ꯔꯦꯕ ꯁꯤꯁꯤꯃ꯫ ꯁꯤꯁꯤꯅ ꯕꯤꯒꯦꯁ ꯆꯦꯂꯦꯟꯖꯦꯁ ꯑꯣꯏꯗꯣꯏꯅꯦ ꯍꯧꯖꯤꯛꯀꯤ ꯑꯣꯏꯅ IDPꯒꯤ꯫ ꯑꯣꯀꯦ, ꯍꯣꯞꯁꯨ ꯃꯌꯥꯝ ꯑꯃ ꯂꯩꯔꯝꯃꯦ꯫ ꯍꯣꯞꯁꯤ ꯂꯩꯔꯝꯕꯗꯒꯤ ꯍꯧꯖꯤꯛꯀꯤ ꯆꯦꯂꯦꯟꯖꯦꯁ ꯎꯠꯂꯛꯄ, ꯐꯒꯗ꯭ꯔꯥ ꯐꯒꯗ꯭ꯔꯥ ꯁꯨꯝ ꯇꯧꯁꯤꯕꯅꯤꯅ ꯁꯨꯝ ꯁꯨꯝ ꯄꯤꯛꯁꯜꯂꯛꯄ ꯃꯥꯒꯤ ꯄꯤꯕꯤꯔꯤꯕ ꯃꯌꯥꯝꯁꯦ, ꯑꯗꯨꯅ ꯅꯨꯡꯉꯥꯏꯇꯕꯗꯤ ꯑꯗꯨꯝ ꯐꯤꯜ ꯇꯧꯋꯦ꯫ ꯑꯣꯖꯥ ꯔꯤꯡꯀꯨ, ꯀꯃꯥꯏꯅ ꯊꯝꯕꯤꯅꯤꯡꯉꯤ ꯁꯤ ꯃꯤꯠꯌꯦꯡꯁꯤꯗ? ꯉꯁꯥꯏꯒꯤ ꯀꯩꯅꯣꯅꯁꯨ ꯍꯥꯏꯕꯤꯔꯤ, ꯑꯩꯈꯣꯏ ꯂꯛꯀꯤꯅꯁꯨ ꯍꯥꯏꯕꯤꯔꯤ, ꯁꯤꯒꯨꯝꯕ ꯍꯥꯟꯅꯗꯤ ꯈꯤꯇꯪ ꯆꯥꯎꯅ ꯇꯧꯔꯝꯕꯁꯤꯗ, ꯑꯗꯨꯒ ꯒꯚꯔꯟꯃꯦꯟꯒꯤ ꯍꯥꯟꯅ ꯄꯣꯄꯨꯂꯔ ꯒꯚꯔꯟꯃꯦꯟ ꯑꯃ ꯂꯩꯕ ꯃꯤꯅꯤꯁꯇ꯭ꯔꯤ, ꯑꯗꯩ ꯍꯧꯖꯤꯛꯅ ꯁꯦꯟꯇ꯭ꯔꯦꯜ ꯂꯩꯉꯥꯛꯇꯒꯤ ꯂꯥꯛꯄ, ꯍꯥꯏꯗꯤ PR ꯂꯥꯛꯄꯁꯤꯅ ꯃꯔꯝ ꯑꯣꯏꯔꯀꯥꯟꯗ ꯀꯩꯅꯣ ꯇꯧꯔꯛꯄ, ꯃꯌꯥꯝꯒꯤ ꯑꯋꯥꯕꯁꯤ ꯈꯪꯕꯤꯗꯕꯒꯨꯝꯕꯒꯤ ꯑꯃꯈꯛ ꯎꯔꯛꯄꯁꯨ ꯑꯗꯨꯝ ꯐꯤꯜ ꯇꯧꯋꯦ ꯍꯥꯏꯇꯥꯔꯦꯕ, ꯊꯃꯣꯏꯗ ꯐꯤꯜ ꯇꯧꯕꯗꯨꯅꯤ꯫ ꯑꯣꯖꯥ ꯔꯤꯡꯀꯨ, ꯀꯃꯥꯏꯅ ꯊꯝꯕꯤꯅꯤꯡꯉꯤ ꯃꯤꯠꯌꯦꯡꯁꯦ? ꯌꯥꯝ ꯆꯨꯝꯃꯦ ꯂꯛꯀꯤꯅ ꯍꯥꯏꯔꯤꯕꯗꯨ꯫ ꯍꯧꯖꯤꯛ ꯍꯧꯖꯤꯛ ꯂꯩꯔꯤꯕ ꯑꯦꯁꯦꯟꯁꯤꯌꯦꯜ ꯀꯃꯣꯗꯤꯇꯤꯁ, ꯅꯣꯡꯃꯗ ꯆꯪꯗꯕ ꯌꯥꯗꯕ ꯆꯦꯡ, ꯆꯥꯛ, ꯍꯋꯥꯏ, ꯊꯨꯝ, ꯑꯉꯥꯡꯒꯤ ꯁꯦꯅꯤꯇꯔꯤ ꯀꯩꯅꯣ ꯃꯌꯥꯝ ꯑꯃ ꯂꯩꯔꯤꯕ, ꯃꯌꯥꯝꯁꯤꯒꯤ ꯌꯦꯡꯉꯨꯔꯀꯥꯟꯗ ꯗꯦꯂꯤ ꯅꯤꯗꯁ ꯍꯥꯏꯇꯥꯔꯒꯗꯤ ꯂꯨꯄꯥ 84 ꯍꯥꯏꯕꯁꯤ ꯀꯩꯁꯨ ꯀꯩꯅꯣ ꯇꯧꯔꯔꯣꯏ꯫ ꯑꯗꯩ ꯅꯝꯕꯔ 2 ꯑꯃꯅ ꯃꯁ꯭ꯋꯥꯏꯗ ꯀꯔꯤꯒꯤꯗꯃꯛꯇ ꯃꯈꯣꯏꯅ ꯂꯨꯄꯥ 84ꯗ ꯂꯦꯞꯄꯛꯏꯕꯅꯣ ꯍꯥꯏꯕꯒꯤ ꯄꯣꯠꯁꯤ ꯀꯗꯥꯏꯗꯒꯤ ꯑꯩꯈꯣꯏꯅ ꯁꯨꯝ ꯁ꯭ꯇꯗꯤ ꯇꯧꯔꯨꯕ ꯃꯇꯝꯗ ꯀꯔꯤꯒꯤꯅꯣ 84ꯅ ꯀꯣꯟꯅꯕꯁꯤꯕꯨ ꯀꯥꯏꯅ ꯈꯜꯂꯕ꯭ꯔꯥ? ꯑꯗꯨꯒ ꯃꯣꯏꯅ ꯍꯥꯏꯕꯗ ꯃꯣꯏꯒꯤ ꯀꯩꯅꯣꯁꯤ, ꯃꯁꯤ ꯑꯣꯛꯇꯣꯕꯔꯒꯤ ꯇꯥꯡ 25ꯗ ꯊꯣꯛꯄ, 24ꯗ ꯊꯣꯛꯄ ꯑꯗꯨꯒꯨꯝꯕ ꯑꯣꯐꯤꯁ ꯃꯦꯃꯣꯔꯦꯟꯗꯝ ꯑꯃꯅꯤ꯫ ꯆꯤꯐ ꯁꯦꯀ꯭ꯔꯦꯇꯔꯤꯅ ꯁꯥꯏꯟ ꯇꯧꯔꯀꯥꯟꯗ ꯊꯣꯛꯄ, ꯁ꯭ꯔꯤ ꯍꯣꯝ ꯀꯃꯤꯁꯅꯔꯅ, ꯒꯣꯔꯃꯦꯟ ꯑꯣꯐ ꯃꯅꯤꯄꯨꯔꯅ ꯑꯩꯈꯣꯏꯒꯤ ꯑꯅꯧꯕ guideline, because of the most of the complaint ꯃꯌꯥꯝ ꯑꯃꯈꯛ ꯍꯥꯟꯅ ꯂꯩꯔꯝꯃꯤꯕ ꯐꯤꯕꯝꯁꯤꯗ ꯇꯣꯈꯥꯏ ꯇꯣꯈꯥꯏꯕ ꯀꯝꯄ꯭ꯂꯦꯟ ꯃꯌꯥꯝ ꯑꯃ ꯂꯩꯈꯤꯗꯕꯗꯤ ꯅꯠꯇꯕꯅꯤꯅ, ꯃꯗꯨꯒꯨꯝꯕꯁꯤꯡꯗꯨ ꯐꯒꯗ꯭ꯔꯥ ꯍꯥꯏꯅ ꯃꯣꯏꯅ ꯁꯦꯝꯃꯛꯄ ꯑꯣꯏꯔꯝꯕꯗꯤ ꯌꯥꯏ꯫ ꯑꯗꯨꯒ ꯁꯦꯝꯃꯛꯏꯕ ꯄꯣꯠꯇꯨꯅ ꯑꯣꯟꯅ ꯇꯩꯅꯕꯗ ꯑꯩꯈꯣꯏꯒꯤ ꯂꯩꯔꯤꯕ IDPꯁꯤꯡꯁꯤꯗ ꯌꯥꯝꯅ ꯑꯩꯈꯣꯏꯒꯤ ꯊꯃꯣꯏ ꯁꯣꯛꯅꯤꯡꯉꯥꯏ ꯑꯣꯏꯕ, ꯄꯦꯟꯗꯅꯤꯡꯉꯥꯏ ꯑꯣꯏꯕ ꯄꯣꯠ ꯃꯌꯥꯝ ꯑꯃꯈꯛ ꯊꯣꯛꯂꯛ ꯇꯥꯔꯒꯗꯤ, ꯃꯗꯨꯅ ꯀꯩꯁꯨ ꯑꯅꯧꯕ ꯁꯦꯝꯃꯤꯕꯁꯤꯅ ꯑꯩꯈꯣꯏꯅ ꯃꯗꯨꯅ ꯑꯩꯈꯣꯏꯒꯤ ꯀꯩꯅꯣꯗꯨ ꯁꯔꯚ ꯇꯧꯗꯦꯕ꯫ ꯃꯁꯤ ꯍꯣꯏ, ꯃꯔꯨ ꯑꯣꯏꯅ ꯌꯦꯡꯁꯤꯀꯣ꯫ ꯑꯩꯈꯣꯏ ꯍꯧꯖꯤꯛꯄꯨꯗꯤ ꯍꯥꯏꯕꯤꯔꯤ, ꯃꯇꯝ ꯑꯃꯒꯤ ꯑꯩꯈꯣꯏꯒꯤ ꯒꯣꯔꯃꯦꯟ ꯂꯩꯔꯤꯉꯩꯗ ꯑꯗꯨ ꯑꯗꯥ ꯇꯧꯕ, ꯂꯨꯄꯥ 125 ꯄꯤꯕ ꯈꯣꯠꯄ ꯃꯌꯥꯝ ꯑꯃ ꯀꯩꯅꯣ ꯇꯧꯋꯦ ꯍꯥꯏꯀꯣ꯫ 2023ꯒꯤ ꯃꯦꯗꯒꯤꯅ ꯑꯥꯒꯁꯀꯤ 25 ꯃꯦ ꯐꯥꯎꯕꯗ ꯑꯩꯈꯣꯏꯒꯤ ꯄꯨꯟꯅ ꯔꯤꯂꯤꯐ ꯀꯦꯝꯞ 14 ꯑꯦꯁ ꯄꯔ RTIꯒꯤ ꯔꯤꯄꯣꯔꯠ ꯑꯃꯗꯀꯣ ꯐꯣꯡꯗꯣꯔꯛꯈꯤꯕꯒꯤ ꯃꯇꯨꯡ ꯏꯟꯅ ꯃꯁꯤꯒꯤ ꯃꯣꯏꯔꯥꯡꯗ ꯂꯩꯕ, ꯃꯣꯏꯔꯥꯡꯂꯣꯝꯗ ꯂꯩꯕ ꯍꯥꯏꯕ ꯇꯥꯔꯦ, ꯔꯤꯂꯤꯐ ꯀꯦꯝꯞ 14ꯁꯤꯗ ꯊꯨꯝ ꯈꯛꯇꯗ ꯂꯨꯄꯥ ꯂꯥꯈ 35ꯒꯤ ꯊꯨꯝ ꯂꯩꯔꯝꯕꯒꯤ ꯄꯣꯠ ꯂꯩꯌꯦꯕ꯫ ꯑꯗꯨ ꯑꯣꯏꯔꯒꯗꯤ ꯉꯁꯥꯏꯒꯤ ꯍꯥꯏꯕꯤꯔꯤꯕ 125 ꯀꯥꯏꯊꯣꯛꯏ ꯍꯥꯏꯕꯤꯔꯤꯕꯁꯤꯗꯒꯤ, ꯑꯗꯨꯗꯒꯤ ꯑꯇꯩ ꯑꯇꯣꯞꯄ ꯕꯦꯅꯤꯐꯤꯠ ꯃꯌꯥꯝ ꯑꯃ ꯇꯣꯈꯥꯏ ꯇꯣꯈꯥꯏꯕ ꯀꯥꯏꯔꯝꯒꯅꯤ ꯍꯥꯏꯔꯤꯕꯁꯤꯡꯁꯤꯗꯒꯤ ꯗꯥꯏꯔꯦꯛ ꯕꯦꯅꯤꯐꯤꯠ ꯇꯧꯗ꯭ꯔꯕꯅꯤꯅ, ꯀꯅꯥꯒꯨꯝꯕ XYZ ꯑꯃꯅ ꯃꯤꯗꯜ ꯃꯦꯟ ꯑꯃꯗ ꯂꯩꯔꯒ ꯑꯗꯨꯒꯤ ꯊ꯭ꯔꯨꯗ ꯇꯧꯔꯕꯅꯤꯅ, are somebody ꯀꯣ, earning a huge sum of amount in the name of providing ꯑꯩꯈꯣꯏꯒꯤ ꯉꯁꯥꯏꯒꯤ ꯅꯤꯗꯁꯇꯨꯗ IDP ꯍꯥꯏꯕ ꯑꯃ ꯂꯩꯔꯕ꯭ꯔꯥ ꯍꯥꯏꯕꯒꯤ, ꯑꯗꯒꯤ ꯀꯝꯄ꯭ꯂꯦꯟ ꯃꯌꯥꯝ ꯑꯃ ꯂꯥꯛꯄꯁꯤꯅ ꯃꯔꯝ ꯑꯣꯏꯔꯀꯥꯟꯗ ꯁꯦꯝꯕ ꯑꯣꯏꯔꯝꯕ ꯌꯥꯏ ꯍꯥꯏꯖꯕꯅꯤ ꯑꯩꯅ ꯍꯥꯏꯖꯔꯤꯁꯤꯅ꯫ ꯑꯗꯣ ꯁꯤꯗꯩꯁꯤꯗ ꯉꯁꯤꯃꯛ ꯄ꯭ꯔꯦꯁ ꯀꯟꯐꯔꯦꯟꯁ ꯑꯃ ꯇꯧꯏ꯫ ꯄ꯭ꯔꯦꯁ ꯀꯟꯐꯔꯦꯟꯁꯁꯦ ꯇꯣꯔꯕꯨꯡꯒꯤ ꯀꯥꯡꯕꯨꯅ ꯇꯧꯋꯦ꯫ ꯇꯣꯔꯕꯨꯡꯒꯤ ꯀꯥꯡꯕꯨꯅ ꯇꯧꯕ ꯃꯇꯝꯁꯤꯗ ꯃꯈꯣꯏꯅ ꯍꯥꯏꯔꯤꯕꯁꯤ, ꯃꯈꯣꯏꯒꯤ ꯌꯨꯝꯁꯦ PMGAY ꯍꯥꯏꯕ ꯃꯥꯜꯂꯦꯀꯣ꯫ ꯑꯗꯨꯒꯤ ꯃꯈꯥꯗ ꯑꯩꯈꯣꯏꯒꯤ ꯌꯨꯝꯁꯤ ꯁꯥꯕꯒꯤ ꯑꯥꯙꯥꯔꯅꯆꯤꯡꯕ ꯀꯩ ꯀꯔꯤ ꯃꯌꯥꯝꯗꯣ ꯄꯤꯈꯠꯂꯣ ꯍꯥꯏ꯫ ꯍꯥꯏ ꯍꯥꯏꯅ ꯍꯥꯏ꯫ ꯑꯗꯣ ꯃꯈꯣꯏꯅ ꯄꯤꯈꯠꯇꯕꯒꯤ ꯃꯔꯝꯁꯤ ꯀꯔꯤꯒꯤꯅꯣ? ꯋꯥꯟꯁ ꯌꯨꯝ ꯃꯆꯥ ꯑꯃ ꯁꯥꯕꯒꯤ ꯌꯥꯝ ꯄꯤꯛꯄ ꯑꯦꯃꯥꯎꯟ ꯑꯃ ꯄ꯭ꯔꯥꯏꯝ ꯃꯤꯅꯤꯁꯇꯔꯒꯤ ꯐꯟꯒꯤ ꯃꯈꯥꯗ ꯀꯥꯏꯊꯔꯛꯄꯗꯨꯅ ꯋꯥꯟꯁ ꯀꯥꯏꯊꯈꯤ ꯇꯥꯔꯒꯗꯤ, ꯁꯦꯔꯧꯒꯨꯝꯕ ꯁꯨꯒꯅꯨꯒꯨꯝꯕꯗꯗꯤ ꯃꯈꯣꯏ ꯌꯨꯝ ꯍꯣꯡꯖꯤꯟꯈ꯭ꯔꯦ ꯍꯥꯏꯔꯒ, ꯏꯚꯟ ꯗꯦꯠ ꯅꯣꯡꯃꯒꯤ ꯗꯦꯂꯤ ꯅꯤꯗꯁ ꯑꯣꯏꯔꯤꯕ ꯂꯨꯄꯥ ꯑꯩꯈꯣꯏꯒꯤ ꯈꯔꯗꯣ, ꯁꯦ ꯍꯧꯖꯤꯛꯅ 84 ꯍꯥꯏꯔꯦꯅꯦꯀꯣ, ꯃꯁꯤꯐꯥꯎ ꯀꯛꯈꯤꯗ꯭ꯔꯥ ꯍꯥꯏꯕꯒꯤ ꯃꯣꯏꯗ ꯑꯦꯄ꯭ꯔꯤꯍꯦꯟꯁꯟ ꯃꯌꯥꯝ ꯑꯃ ꯂꯩꯕꯗꯒꯤ ꯃꯈꯣꯏ ꯁꯣꯏ ꯇꯧꯔꯣꯏ꯫ ꯑꯗꯒꯤ ꯑꯗꯨꯒꯤ ꯍꯧꯖꯤꯛꯀꯤ ꯄ꯭ꯔꯥꯏꯝ ꯃꯤꯅꯤꯁꯇꯔꯒꯤ ꯃꯥꯒꯤ ꯀꯩꯅꯣꯁꯤꯒꯤ ꯄꯦꯀꯦꯖꯁꯤꯒꯤ ꯃꯈꯥꯗ ꯁꯥꯕꯒꯤ ꯄꯣꯠꯁꯦ ꯑꯩꯈꯣꯏ ꯍꯧꯖꯤꯛꯐꯥꯎ ꯌꯥꯅꯤꯡꯗꯦꯅ ꯉꯁꯤꯃꯛ ꯄ꯭ꯔꯦꯁ ꯀꯟꯐꯔꯦꯟꯁ ꯑꯃ ꯇꯧꯋꯦꯕ꯫ ꯑꯗꯨꯅ ꯍꯥꯏꯕꯗꯤ ꯊꯥꯖꯗꯕ ꯃꯌꯥꯝ ꯑꯃ ꯂꯥꯛꯑꯦꯕꯀꯣ꯫ ꯑꯗꯨꯒ ꯏꯟꯁꯇꯦꯗ ꯑꯣꯐ ꯃꯁꯤꯒꯤ ꯑꯣꯐꯤꯁ ꯃꯦꯃꯣꯔꯦꯟꯗꯝꯁꯤ ꯑꯣꯛꯇꯣꯕꯔ ꯊꯥꯁꯤꯗ, ꯍꯟꯗꯛꯀꯤ ꯆꯍꯤꯒꯤ ꯑꯣꯛꯇꯣꯕꯔ ꯊꯥꯗ ꯁꯦꯝꯃꯤꯕ, ꯁꯤꯅ ꯐꯔꯅꯤꯅ ꯁꯦꯝꯃꯤꯕ, ꯁꯦꯝꯗ꯭ꯔꯤꯉꯩ ꯃꯃꯥꯡꯗ ꯂꯩꯈꯤꯕ ꯑꯦꯂꯤꯒꯦꯁꯟꯁꯤꯡ, ꯂꯨꯄꯥ ꯂꯥꯈ 34ꯒꯤ ꯊꯨꯝ ꯂꯩꯈ꯭ꯔꯦ, ꯑꯗꯩ ꯂꯥꯈ 11ꯒꯤ ꯇꯦꯂꯤꯚꯤꯖꯟ ꯁꯦꯠ ꯂꯩꯈ꯭ꯔꯦ ꯍꯥꯏꯕꯅꯆꯤꯡꯕ ꯐꯟ ꯃꯌꯥꯝ ꯃꯤꯁꯌꯨꯁ RTIꯗꯒꯤ ꯊꯣꯛꯂꯛꯏꯕꯁꯤꯒꯤ ꯏꯟꯀ꯭ꯋꯥꯔꯤ ꯑꯃ ꯇꯧ ꯍꯥꯏꯕꯒꯤ, ꯅꯠꯇ꯭ꯔꯒꯅ ꯃꯗꯨꯒꯤꯗꯃꯛꯇ ꯑꯩꯈꯣꯏꯒꯤ ꯊꯤꯖꯤꯟ ꯈꯣꯠꯆꯤꯟꯅꯅꯕꯒꯤꯗꯃꯛꯇ ꯍꯧꯖꯤꯛ ꯂꯩꯔꯤꯕ ꯒꯣꯚꯔꯟꯃꯦꯟꯠꯁꯤꯅ ꯀꯔꯤ ꯇꯧꯈ꯭ꯔꯒꯦꯕ? ꯒꯚꯔꯅꯔꯅ ꯔꯨꯜ ꯇꯧꯔꯤꯕ ꯄ꯭ꯔꯁꯤꯗꯦꯟꯠ ꯔꯨꯜꯒꯤ ꯒꯣꯚꯔꯟꯃꯦꯟꯠꯁꯤꯅ ꯃꯗꯨꯒꯤ ꯃꯇꯥꯡꯗ ꯍꯥꯟꯅ ꯊꯣꯛꯇꯕꯤꯗ ꯋꯥꯏ ꯑꯣꯐꯤꯁ ꯃꯦꯃꯣꯔꯦꯟꯗꯝꯁꯤꯅ ꯀꯣꯟꯅ ꯂꯥꯛꯏꯁꯤꯅ ꯀꯔꯤꯒꯤꯅꯣꯕ? ꯃꯃꯥꯡꯗ ꯂꯩꯈꯤꯕ ꯃꯤꯁꯌꯨꯁ ꯑꯣꯐ ꯐꯟ, ꯑꯗꯒꯤ ꯀ꯭ꯔꯥꯏꯁꯤꯁꯁꯤꯒꯤ ꯈꯨꯗꯣꯡꯆꯥꯕ ꯂꯧꯔꯒ ꯀꯅꯥ ꯀꯅꯥꯒꯨꯝꯕ ꯃꯤꯗꯜ ꯃꯦꯟꯁꯤꯡꯅ ꯃꯁꯤꯗꯒꯤ ꯈꯨꯗꯣꯡꯆꯥꯕ ꯃꯌꯥꯝ ꯑꯃ ꯇꯧꯔꯒ ꯍ꯭ꯌꯨꯖ ꯑꯦꯃꯥꯎꯟ ꯃꯌꯥꯝ ꯑꯃ ꯍꯩꯅ ꯊꯣꯛꯈ꯭ꯔꯕ꯭ꯔꯥ? ꯑꯗꯒꯤ ꯁꯝ ꯑꯩꯈꯣꯏ ꯈꯪꯉꯨꯕꯗꯤ ꯅꯠꯇꯦ, ꯆꯤꯡꯅꯕꯗꯨꯒꯤ ꯋꯥꯅꯤ꯫ ꯑꯟꯂꯦꯁ ꯑꯦꯟ ꯑꯟꯇꯤꯜ ꯕ꯭ꯌꯨꯔꯣꯀ꯭ꯔꯦꯇꯤꯛ ꯑꯣꯐꯤꯁꯔꯁꯤꯡ ꯑꯗꯨ ꯃꯗꯨꯗꯒꯤ ꯁꯤꯒꯅꯦꯇꯣꯔꯤ ꯑꯣꯏꯔꯤꯕꯁꯤꯡꯗꯨꯒꯤ ꯑꯆꯧꯕ ꯑꯩꯈꯣꯏꯒꯤ ꯃꯈꯣꯏꯒꯤ ꯃꯈꯨꯠ ꯌꯥꯎꯗꯅ ꯑꯁꯨꯛ ꯌꯥꯝꯅ ꯆꯥꯎꯕ ꯐꯟ ꯑꯃ ꯃꯤꯁꯌꯨꯁ ꯇꯧꯔꯝꯒꯅꯤ ꯀꯥꯏ ꯍꯥꯏꯕꯁꯤꯗꯤ ꯀꯅꯥꯒꯨꯝꯕ ꯃꯤꯆꯝ ꯑꯃꯅꯗꯤ ꯍꯦꯛꯇ ꯉꯝꯃꯣꯏꯗꯕ ꯄꯣꯠꯅꯦꯕ꯫ ꯃꯗꯨꯒꯨꯝꯕꯗꯨ ꯍꯥꯟꯅ ꯏꯟꯀ꯭ꯋꯥꯔꯤ ꯇꯧꯔꯀꯥꯟꯗ ꯀꯗꯥꯏꯗꯅꯣ ꯁꯣꯏꯔꯤꯁꯦ? ꯀꯗꯥꯏꯗꯅꯣ ꯄꯩꯁꯥ ꯃꯌꯥꯝ ꯑꯃ ꯄꯨꯊꯔꯤꯁꯦ? ꯂꯥꯈ 34ꯒꯤ ꯊꯨꯝ ꯂꯩꯕꯒꯤ ꯄꯩꯁꯥꯗꯨ ꯀꯃꯥꯏꯅ ꯇꯧꯗꯅ ꯊꯣꯛꯂꯛꯑꯒ ꯀꯗꯥꯏꯗ ꯇꯧꯔꯤꯅꯣ? ꯃꯣꯏꯗꯅ 125 ꯄꯥꯜꯂꯝꯃꯤꯁꯤꯅ ꯀꯃꯥꯏꯅ ꯇꯧꯔꯤꯅꯣ? ꯁꯣꯝꯗꯅ ꯆꯠꯂꯤ ꯀꯔꯤꯒꯤꯅꯣ ꯍꯥꯏꯕꯅꯆꯤꯡꯕꯒꯤ ꯏꯟꯀ꯭ꯋꯥꯔꯤꯒꯤ ꯄꯣꯠꯁꯤꯃ ꯁꯨꯡꯄꯟ ꯄꯟꯗꯕꯤꯗ ꯑꯩꯈꯣꯏꯒꯤ ꯗꯥꯏꯔꯦꯛ ꯕꯦꯅꯤꯐꯤꯠ ꯇ꯭ꯔꯥꯟꯁꯐꯔ ꯇꯧꯔꯅꯤ, ꯑꯩꯈꯣꯏꯒꯤ IDPꯁꯤꯡꯁꯦ ꯋꯥꯍꯜꯂꯔꯣꯏ ꯀꯥꯏ ꯍꯥꯏꯕꯒꯤ ꯑꯩꯈꯣꯏꯒꯤ ꯃꯑꯣꯡ ꯑꯃꯈꯛ ꯊꯣꯛꯂꯛꯏꯁꯦ, ꯁꯤꯅ ꯀꯔꯤ ꯏꯟꯇꯦꯟꯁꯟꯅꯣ ꯍꯥꯏꯁꯦ? ꯃꯁꯤ ꯑꯩꯈꯣꯏꯒꯤ ꯍꯧꯖꯤꯛꯀꯤ tackling of the, ꯀꯣ, ꯅꯦꯆꯔ ꯑꯣꯐ this, ꯑꯁꯤ ꯒꯣꯚꯔꯟꯃꯦꯟꯠꯁꯤꯅ ꯀ꯭ꯔꯥꯏꯁꯤꯁ ꯃꯦꯅꯦꯖꯃꯦꯟꯠꯁꯤꯗ ꯀꯔꯤ ꯇꯧꯔꯤꯒꯦ ꯁꯦ ꯑꯩꯈꯣꯏꯗ ꯆꯤꯡꯅꯅꯤꯡꯉꯥꯏ ꯑꯣꯏꯌꯦꯕ꯫ ꯍꯧꯖꯤꯛꯇ ꯍꯥꯏꯕꯤꯈ꯭ꯔꯤꯕ ꯑꯉꯥꯡꯁꯤꯡ ꯌꯦꯡꯉꯨ, ꯑꯉꯥꯡꯁꯤꯡꯁꯤꯒꯤ ꯃꯈꯣꯏꯒꯤ ꯔꯥꯏꯠꯀꯤ ꯄꯨꯔꯥ ꯚꯥꯏꯑꯣꯂꯦꯠ ꯇꯧꯔꯕꯅꯤ꯫ ꯑꯉꯥꯡꯒꯤ ꯑꯩꯈꯣꯏꯒꯤ MCPCR ꯂꯩꯕꯒꯤ ꯃꯣꯏꯅ ꯑꯣꯏꯅ ꯀꯝꯄ꯭ꯂꯦꯟ ꯇꯧꯔꯕꯅꯤ꯫ MCPCRꯅ ꯃꯈꯣꯏꯅ ꯁꯨ ꯃꯣꯇꯣ ꯀꯦꯁ ꯂꯧꯈꯠꯇꯅ ꯃꯈꯣꯏꯅ ꯃꯈꯣꯏꯒꯤ ꯀꯩꯅꯣ ꯃꯌꯥꯝꯗꯣ ꯇꯧꯅꯅꯕ ꯐꯅ ꯌꯥꯝꯅ ꯂꯈꯥ ꯍꯣꯠꯅꯖꯔꯒꯁꯨ, when the government turn deaf, ꯃꯣꯏꯅꯀꯣ, ꯃꯣꯏꯅ ꯄ꯭ꯔꯦꯁ ꯀꯟꯐꯔꯦꯟꯁꯇ ꯑꯣꯏꯅ ꯃꯈꯣꯏꯅ ꯎꯄꯥꯏ ꯂꯩꯇꯗꯅ ꯄ꯭ꯔꯦꯁꯀꯤ ꯊꯣꯡꯗ ꯂꯥꯎꯔꯛꯏ꯫ ꯍꯧꯖꯤꯛ ꯅꯦꯁꯅꯦꯜ ꯀꯃꯤꯁꯟꯗ ꯆꯠꯅꯅꯕꯒꯤ ꯑꯗꯨꯒꯨꯝꯕꯒꯤ ꯄꯣꯠ ꯃꯌꯥꯝ ꯑꯃ ꯂꯥꯛꯑꯦꯕ꯫ ꯑꯗꯨꯅ ꯆꯞ ꯃꯥꯟꯅꯕ ꯃꯑꯣꯡꯗ ꯑꯦꯅꯤ ꯀꯥꯏꯟ ꯑꯣꯐ ꯀ꯭ꯔꯥꯏꯁꯤꯁꯁꯤ ꯏꯟꯀ꯭ꯋꯥꯔꯤ ꯇꯧꯔꯒ ꯀꯔꯤꯗꯒꯤ ꯊꯣꯛꯂꯛꯏꯅꯣ, ꯀꯥꯏꯗ ꯊꯣꯛꯏꯅꯣ ꯍꯥꯏꯕꯗꯨ ꯊꯤꯖꯤꯟꯕꯒꯤ ꯃꯍꯨꯠꯇ ꯃꯗꯨꯃ ꯂꯨꯞꯁꯜꯂꯒ ꯊꯝꯃꯒ ꯀꯥꯔꯄꯦꯠꯅ ꯅꯝꯊꯔꯒ ꯊꯝꯃꯀꯥꯟꯗ ꯊꯣꯛꯏꯕ ꯄꯣꯠꯁꯦ ꯃꯤꯁꯤꯡꯁꯦ ꯈꯔ ꯍꯔꯥꯎꯍꯟꯅꯕ, ꯅꯣꯛꯐꯦꯠ ꯇꯧꯍꯟꯅꯕ ꯃꯤꯊꯥꯏꯒꯨꯝꯕ ꯂꯣꯂꯤꯄꯣꯞꯀꯨꯝꯕ ꯄꯤꯖꯔꯒ ꯊꯝꯁꯤ ꯍꯥꯏꯕꯒꯤ ꯀꯦꯔꯦꯛꯇꯔ ꯑꯃ ꯑꯩꯈꯣꯏꯒꯤ ꯃꯈꯣꯏꯗ ꯅꯦꯆꯔ ꯑꯃ ꯂꯩꯕ꯭ꯔꯥ ꯍꯥꯏꯕꯁꯦ ꯑꯩꯉꯣꯟꯗ ꯌꯥꯝ ꯆꯥꯎꯅ ꯆꯤꯡꯅꯕ ꯐꯥꯎꯖꯩ꯫ ꯊꯣꯛꯂꯛꯏꯕ ꯃꯦꯃꯣꯔꯦꯟꯗꯝꯁꯤꯅ ꯑꯩꯈꯣꯏꯒꯤ ꯂꯩꯔꯤꯕ IDPꯁꯤꯡꯁꯤꯕꯨ ꯄꯦꯜꯍꯟꯒꯅꯤ, ꯅꯨꯡꯉꯥꯏꯍꯟꯒꯅꯤ꯫ ꯍꯣꯏ, ꯈꯔ ꯑꯃꯗꯤ ꯍꯨꯝꯃꯒ ꯆꯠꯈꯤꯅꯤ, ꯗ꯭ꯌꯨ ꯇꯨ ꯄꯣꯂꯤꯇꯤꯀꯦꯜ ꯀꯩꯅꯣ, ꯑꯩꯈꯣꯏꯒꯤ ꯃꯣꯏꯒꯤꯗꯨꯅ ꯍꯨꯝꯃꯒ ꯆꯠꯈꯤꯕ ꯌꯥꯏ꯫ ꯇꯧꯕꯇꯕꯨ ꯃꯦꯖꯣꯔꯤꯇꯤ ꯑꯣꯐ the IDPꯁꯤꯡꯁꯤꯅ ꯃꯁꯤꯒꯤ ꯋꯥꯐꯝꯁꯦ ꯃꯁꯤ ꯄꯦꯜꯂꯣꯏ꯫ ꯃꯁꯤꯒꯤ ꯃꯍꯨꯠꯇ ꯑꯩꯈꯣꯏꯒꯤ, ꯀꯩ ꯍꯥꯏꯇꯥꯔꯦ, ꯏꯔꯥꯡꯁꯦ ꯂꯣꯏꯁꯤꯟꯅꯅꯕꯒꯤ ꯄꯣꯠꯂꯣꯝꯗ, ꯑꯗꯨꯗꯒꯤ ꯃꯤ ꯏꯔꯥꯡꯁꯤ ꯄ꯭ꯔꯣꯚꯣꯛ ꯇꯧꯔꯤꯁꯤꯁꯨ ꯀꯃꯥꯏꯅ ꯇꯧꯒꯦꯗ, ꯈꯨꯗꯣꯡꯆꯥꯕ ꯐꯪꯉꯤꯕ ꯀꯥꯡꯕꯨꯁꯤꯡꯁꯤꯅ ꯏꯔꯥꯡꯁꯤ ꯊꯣꯛꯏ ꯑꯩꯈꯣꯏ ꯅꯨꯡꯉꯥꯏꯕꯅꯤꯅ ꯊꯣꯛꯍꯟꯅꯕ ꯍꯣꯠꯅꯔꯝꯕꯁꯨ ꯌꯥꯏꯑꯕ, ꯀꯅꯥꯅ ꯈꯪꯅꯤ꯫ ꯑꯗꯨꯒ ꯑꯗꯨ ꯊꯤꯖꯤꯟ ꯈꯣꯠꯆꯤꯟꯗꯅ ꯇꯧꯗꯅ ꯇꯧꯗꯕꯤꯗ ꯕꯛ ꯂꯥꯎꯅ ꯁꯨꯃꯥꯏꯅ ꯊꯣꯛꯆꯜꯂꯛꯄꯁꯦ, ꯃꯁꯤ ꯑꯐꯕ ꯒꯣꯚꯔꯟꯃꯦꯟꯠ ꯑꯃꯒꯤ ꯈꯨꯗꯝ ꯅꯠꯇꯦꯅ ꯑꯍꯥꯟꯕꯒꯤ ꯑꯗꯨꯃꯥꯏꯅ ꯊꯝꯖꯒꯦ꯫ ꯌꯥꯝꯅꯗꯤ ꯇꯧꯍꯟꯅꯤꯡꯕ, ꯑꯗꯨꯕꯨ ꯇꯧꯍꯟꯅꯤꯡꯕꯁꯤꯡꯗꯨ ꯌꯥꯝꯅ ꯃꯑꯣꯡ ꯇꯥꯔꯛꯇꯕꯗꯨꯅꯤ꯫ ꯑꯗꯨꯒ ꯂꯩꯔꯤꯕ IDPꯁꯤꯡꯁꯤ ꯃꯅꯤꯄꯨꯔꯒꯤ ꯅꯠꯇ꯭ꯔꯒ ꯏꯟꯗꯤꯌꯥꯒꯤ ꯁꯤꯇꯤꯖꯟ ꯑꯣꯏꯗ꯭ꯔꯕ꯭ꯔꯥ ꯍꯥꯏꯕꯁꯦ ꯏꯁꯥ ꯏꯊꯟꯇ ꯍꯪꯅꯤꯡꯉꯝꯒꯅꯦꯅ ꯈꯜꯂꯤ꯫ ꯀꯌꯥ ꯌꯥꯝꯅ ꯑꯩꯈꯣꯏꯅ ꯀꯌꯥ ꯌꯥꯝ ꯂꯥꯜꯂꯨꯔꯕꯅꯣ ꯍꯥꯏꯕ ꯋꯥꯐꯝꯁꯦ ꯁꯣꯏꯗꯅ ꯐꯤꯜ ꯇꯧꯔꯝꯒꯅꯤ꯫ ꯑꯩ ꯑꯣꯖꯥ ꯃꯅꯤꯗ ꯂꯥꯛꯆꯒꯦ꯫ ꯑꯣꯖꯥ ꯃꯅꯤꯒꯤ ꯋꯥꯐꯝꯁꯤꯗ ꯑꯩꯈꯣꯏꯅ ꯑꯅꯤꯒꯤ, ꯑꯩꯈꯣꯏꯒꯤ ꯒꯦꯁ ꯑꯅꯤꯒꯤ ꯋꯥꯐꯝꯁꯤꯗ ꯑꯩꯈꯣꯏ ꯈꯪꯉꯤ ꯃꯗꯨꯗꯤ IDPꯁꯤꯡꯒꯤ ꯃꯔꯛꯇ ꯄꯦꯟꯗꯕ ꯂꯩꯔꯦ, ꯑꯗꯨꯒ ꯒꯚꯔꯟꯃꯦꯟꯠ ꯑꯩꯈꯣꯏꯒꯤ ꯁꯦꯝꯕꯤꯔꯤꯕ, ꯇꯧꯕꯤꯔꯤꯕ ꯊꯕꯛꯁꯤꯡꯁꯤꯗ ꯄꯦꯟꯗꯕ ꯃꯌꯥꯝ ꯂꯩꯔꯦ ꯍꯥꯏꯕꯁꯤ ꯈꯪꯉꯤ꯫ ꯃꯁꯤ ꯃꯌꯥꯝꯁꯤ ꯌꯦꯡꯈꯠꯅꯕꯒꯤꯗꯃꯛꯇ ꯇꯣꯉꯥꯟ ꯇꯣꯉꯥꯟꯕ ꯋꯥꯐꯝ ꯁꯦꯟꯇꯔ ꯑꯃꯁꯨꯡ ꯁ꯭ꯇꯦꯠꯀꯤ ꯊꯥꯛꯇꯒꯤ ꯀꯃꯤꯁꯟ ꯅꯠꯇ꯭ꯔꯒ ꯁꯝꯊꯤꯡ ꯁꯦꯝꯗꯅ ꯂꯩꯈ꯭ꯔꯦ꯫ ꯑꯗꯨꯒ ꯍꯧꯈꯤꯕ ꯃꯥꯔꯆ 2025ꯀꯤ ꯆꯠꯂꯤꯁꯤꯒꯤ ꯃꯥꯔꯆ 22ꯗ ꯁꯤꯛꯁ ꯖꯖꯦꯁ ꯂꯦꯗ ꯕꯥꯏ ꯃꯥꯒꯤ ꯑꯩꯈꯣꯏ ꯖꯁꯇꯤꯁ BR ꯒꯥꯕꯥꯏꯅꯆꯤꯡꯕ ꯃꯤꯑꯣꯏ ꯇꯔꯨꯛ ꯂꯥꯛꯑꯝꯈꯤꯕ ꯂꯩ꯫ ꯑꯗꯨꯒ ꯃꯁꯤꯗ ꯀꯩꯅꯣ ꯃꯌꯥꯝꯁꯤꯅ ꯍꯥꯏꯌꯦ, IDPꯁꯤꯅ ꯍꯥꯏꯌꯦ, ꯖꯨꯗꯤꯁꯤꯌꯥꯔꯤ ꯐꯥꯎ ꯂꯥꯛꯑꯝꯃꯦ, ꯑꯗꯨꯕꯨ ꯍꯟꯈꯤ꯫ ꯑꯩꯈꯣꯏ ꯀꯔꯤꯝꯇ ꯍꯣꯡꯗꯦ, ꯅꯊꯤꯡ ꯍꯦꯖ ꯆꯦꯟꯖ ꯑꯅ ꯃꯣꯏ ꯍꯥꯏ꯫ ꯑꯗꯨꯒ ꯌꯥꯝ ꯐꯖꯕ ꯑꯃꯅ 2024ꯒꯤ ꯑꯩꯈꯣꯏꯒꯤ ꯏꯟꯇꯔꯅꯦꯁꯅꯦꯜ ꯍ꯭ꯌꯨꯃꯦꯟ ꯔꯥꯏꯠꯁ ꯗꯦ, ꯗꯤꯁꯦꯝꯕꯔ 10ꯗ ꯍꯦꯛ ꯄꯥꯡꯊꯣꯛꯄꯁꯦ, ꯊꯤꯝꯁꯦ "Our rights, our future, right now" ꯍꯥꯏꯕ ꯄꯣꯏꯟ ꯑꯃ ꯌꯥꯎꯋꯦ꯫ ꯑꯗꯨꯅ ꯑꯩꯅ ꯊꯝꯖꯅꯤꯡꯉꯤꯕ ꯋꯥꯐꯝꯗꯤ, ꯁꯤꯒꯨꯝꯕꯁꯤꯡꯗ ꯒꯚꯔꯟꯃꯦꯟꯠꯅ ꯌꯦꯡꯕꯤꯗ꯭ꯔꯦ ꯍꯥꯏꯔꯒꯁꯨ, ꯅꯠꯇ꯭ꯔꯒ ꯌꯦꯡꯐꯝꯗꯤ ꯊꯣꯛꯑꯒꯁꯨ, ꯑꯇꯣꯞꯄ ꯏꯟꯇꯔꯅꯦꯁꯅꯦꯜ, ꯑꯦꯝꯅꯦꯁꯇꯤ ꯏꯟꯇꯔꯅꯦꯁꯅꯦꯜ, ꯑꯗꯩ Human Rights Organization, Human Rights Watch, ꯑꯗꯒꯤ ꯏꯟꯗꯤꯌꯥꯒꯤꯁꯨ ꯃꯌꯥꯝ ꯑꯃ, NHRC, MHRC, even ꯑꯉꯥꯡꯒꯤ ꯄꯟꯖꯔꯕꯗ 22,000 ꯆꯤꯜꯗ꯭ꯔꯦꯟꯁ ꯔꯤꯂꯤꯐ ꯀꯦꯝꯞꯇ ꯂꯩꯔꯤ ꯍꯥꯏꯔꯤ꯫ ꯁꯤꯒꯤ ꯃꯅꯨꯡꯗ ꯕꯤꯂꯣ 6 ꯌꯔꯁ 7,500ꯅꯤ ꯍꯥꯏꯔꯤ꯫ ꯑꯗꯨꯒ ꯁꯤ ꯃꯅꯨꯡꯗ 76ꯅ ꯑꯣꯔꯐꯥꯟ ꯑꯦꯟ 267ꯁꯤꯅ ꯁꯤꯡꯒꯜ ꯄꯦꯔꯦꯟꯠ ꯑꯣꯏ ꯍꯥꯏ꯫ ꯑꯗꯨꯅ ꯁꯤꯒꯨꯝꯕ ꯀꯃꯤꯁꯟꯁ, ꯒꯚꯔꯟꯃꯦꯟꯠꯀꯤ ꯑꯣꯏꯕ ꯑꯩꯈꯣꯏꯒꯤ ꯃꯁꯥ ꯃꯔꯦꯡ ꯃꯌꯥꯝ ꯂꯩꯔꯤꯕ, ꯒꯚꯔꯟꯃꯦꯟꯠꯀꯤ ꯃꯊꯛꯇꯁꯨ ꯃꯣꯏꯅ ꯏꯟꯁꯇ꯭ꯔꯛ ꯇꯧꯕ ꯌꯥꯕ ꯑꯣꯔꯒꯅꯥꯏꯖꯦꯁꯟ ꯃꯌꯥꯝ ꯂꯩꯔꯤꯁꯦ, ꯁꯤꯅ ꯈꯖꯤꯛꯇꯪ ꯌꯦꯡꯁꯤꯟꯕꯤꯕꯒꯤ ꯀꯩꯅꯣꯁꯦ ꯏꯎ ꯎꯗꯕ ꯁꯨꯝ ꯇꯧꯔꯝꯕꯕꯨꯗꯤ ꯌꯥꯏꯀꯣ, ꯑꯩꯈꯣꯏꯅ ꯁꯨꯝ ꯇꯥꯗꯕ ꯈꯣꯠꯇꯕ ꯈꯔ ꯂꯩ꯫ ꯑꯗꯨꯅ ꯁꯤꯗꯅꯤ ꯍꯥꯏꯔꯤꯁꯤ, IDPꯁꯤꯒꯤ ꯃꯆꯤꯟꯗꯒꯤ ꯊꯣꯛꯂꯕꯅꯤ, "Even judiciary came and left, nothing has changed" ꯍꯥꯏꯔꯝꯃꯦꯕ꯫ ꯁ꯭ꯋꯥꯏꯗ ꯖꯨꯗꯤꯁꯤꯌꯥꯔꯤꯁꯨ ꯀꯩꯝꯁꯨ ꯇꯧꯕ ꯉꯝꯗꯕ, ꯁꯤꯗꯩꯗ ꯑꯩꯈꯣꯏ ꯒꯚꯔꯟꯃꯦꯟꯠꯅ ꯀꯌꯥꯝ ꯇꯧꯗꯣꯏꯅꯣ ꯀꯥꯏꯅ ꯈꯜꯂꯕ꯭ꯔꯥ ꯍꯥꯏꯕ ꯋꯥꯐꯝꯗꯨꯅꯦ꯫ ꯀꯃꯥꯏꯅ ꯊꯝꯕꯤꯅꯤ, ꯑꯣꯖꯥ? ꯌꯥꯝ ꯐꯖꯩ꯫ ꯒꯚꯔꯟꯃꯦꯟꯠ ꯍꯧꯖꯤꯛꯀꯤ ꯂꯩꯔꯤꯕꯁꯤ ꯂꯦꯖꯤꯁꯂꯦꯇꯤꯚ, ꯑꯦꯛꯖꯤꯀ꯭ꯌꯨꯇꯤꯚ ꯑꯦꯟ ꯖꯨꯗꯤꯁꯤꯌꯥꯔꯤ꯫ ꯍꯧꯖꯤꯛꯀꯤ ꯂꯩꯔꯤꯕ ꯁ꯭ꯇꯥꯏꯜ ꯑꯣꯐ ꯐꯪꯁꯅꯤꯡꯁꯦ, ꯃꯁꯤ ꯂꯣꯏꯅ ꯁꯨꯞꯆꯤꯟꯈꯔꯦ ꯒꯚꯔꯟꯃꯦꯟꯠꯅ꯫ BJP ꯒꯚꯔꯟꯃꯦꯟꯠꯁꯦ ꯑꯣꯇꯣꯀ꯭ꯔꯦꯇꯤꯛ ꯁ꯭ꯇꯥꯏꯜ ꯑꯣꯐ ꯐꯪꯁꯅꯤꯡꯅꯤ꯫ BJPꯅ ꯁꯥꯁꯟ ꯄꯥꯏꯗꯦ, ꯅꯔꯦꯟꯗ꯭ꯔ ꯃꯣꯗꯤꯅ ꯄꯥꯏ꯫ ꯅꯔꯦꯟꯗ꯭ꯔ ꯃꯣꯗꯤꯒꯤ BJPꯒꯤ BJPꯅꯤ, BJPꯒꯤ ꯅꯔꯦꯟꯗ꯭ꯔ ꯃꯣꯗꯤ ꯅꯠꯇꯦꯕ꯫ ꯃꯔꯝ ꯑꯗꯨꯅ ꯑꯣꯇꯣꯀ꯭ꯔꯦꯇꯤꯛ ꯁ꯭ꯇꯥꯏꯜꯗ, ꯑꯣꯇꯣꯀ꯭ꯔꯦꯇꯤꯛ ꯏꯂꯦꯛꯇꯣꯔꯦꯜ ꯁꯤꯁꯇꯦꯝꯗ, ꯑꯣꯇꯣꯀ꯭ꯔꯦꯇꯤꯛ ꯑꯣꯏꯕ ꯑꯦꯗꯃꯤꯅꯤꯁꯇ꯭ꯔꯦꯁꯟꯗ ꯃꯥꯅ ꯌꯥꯅꯤꯡꯗꯕ, ꯃꯥꯒꯤ ꯒꯚꯔꯟꯃꯦꯟꯠꯅ ꯌꯥꯅꯤꯡꯗꯕ ꯃꯤꯁꯤꯡꯁꯦ ED ꯑꯣꯏꯅ ꯑꯃꯤꯠ ꯁꯥꯍꯒꯤ ꯄꯨꯀꯥꯎꯗ ꯍꯥꯞꯄꯒ CBI, NIA ꯃꯌꯥꯝꯁꯤ ꯇꯧꯔꯒ ꯑꯣꯄꯣꯅꯦꯟ ꯃꯌꯥꯝ, ꯃꯥꯕꯨ ꯌꯥꯗꯕ ꯃꯌꯥꯝꯁꯦ ꯇꯞꯅ ꯇꯞꯅ ꯍꯥꯠꯄ꯫ ꯐꯣꯔ ꯑꯦꯛꯖꯥꯝꯄꯜ, ꯀꯦꯖ꯭ꯔꯤꯋꯥꯜ, ꯂꯩꯔꯤꯕ ꯃꯌꯥꯝꯁꯤꯗꯒꯤ ꯈ꯭ꯋꯥꯏꯗꯒꯤ ꯐꯕꯗꯤ ꯀꯦꯖ꯭ꯔꯤꯋꯥꯜꯅ ꯑꯣꯏꯕ꯭ꯔꯥ ꯍꯥꯏꯅ ꯈꯜꯂꯦꯕ, ꯁꯕꯖꯦꯛ ꯇꯨ ꯀꯔꯦꯛꯁꯟ꯫ ꯑꯩꯅ ꯈꯟꯕꯗ ꯌꯥꯝꯅ ꯄ꯭ꯔꯖꯥꯒꯤꯗꯃꯛꯇ ꯇꯧꯕ, ꯏꯂꯦꯛꯇ꯭ꯔꯤꯛꯀꯤ ꯈꯖꯅꯥ ꯂꯧꯗꯕ, ꯏꯁꯤꯡꯒꯤ ꯂꯧꯗꯕ, ꯑꯗꯨ ꯂꯧꯗ꯭ꯔꯒꯗꯤ ꯀꯃꯥꯏꯅ ꯁꯥꯁꯣꯟ ꯇꯧꯅꯤ? ꯅꯪ ꯄꯩꯁꯥꯗꯤ ꯂꯩꯇ꯭ꯔꯦ, ꯅꯪ ꯂꯣꯏꯅ ꯐ꯭ꯔꯤ ꯇꯧꯔꯗꯤ ꯍꯥꯏꯔꯀꯥꯟꯗ, "ꯅꯣ, ꯅꯣ, ꯅꯣ, ꯀꯔꯞꯁꯟ ꯇꯧꯗ꯭ꯔꯗꯤ 100 ꯀ꯭ꯔꯣꯔꯗ ꯆꯞ ꯆꯥꯅ ꯆꯂꯥꯏꯔꯕꯗꯤ ꯄꯩꯁꯥ ꯂꯦꯝꯒꯅꯤ꯫ ꯇꯪꯈꯥꯏ ꯑꯃ ꯆꯥꯊꯣꯛꯑꯦ꯫ ꯃꯤꯅꯤꯁꯇꯔꯁꯤꯡꯅ, ꯕ꯭ꯌꯨꯔꯣꯀ꯭ꯔꯦꯠꯁꯤꯡꯅ, ꯑꯗꯒꯤ ꯃꯊꯪ, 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 ꯃꯊꯪ ꯆꯥꯊꯣꯛꯄ ꯑꯗꯨꯅ ꯀꯗꯥꯏꯗꯒꯤ ꯇꯧꯒꯗꯣꯏ? ꯑꯩꯈꯣꯏ ꯀꯥꯏꯔꯤꯕ ꯁꯦꯟꯐꯝꯗꯣ 1000 ꯀ꯭ꯔꯣꯔ ꯆꯞ ꯆꯥꯅ ꯁꯤꯖꯤꯟꯅꯔꯕ, ꯑꯩꯅ ꯏꯂꯦꯛꯇ꯭ꯔꯤꯛꯀꯤ ꯐ꯭ꯔꯤ ꯇꯧꯔꯤꯕ, ꯑꯗꯨꯒ ꯏꯁꯤꯡꯒꯤ ꯇꯧꯔꯤꯁꯦ ꯀꯣꯟꯅꯅꯤ ꯍꯥꯏ꯫ ꯑꯃꯔꯣꯝꯗꯗꯤ ꯆꯨꯝꯃꯦꯕ꯫ ꯑꯗꯨ ꯌꯥꯝꯅ ꯆꯨꯝꯅ ꯇꯧꯖꯔꯤꯕꯗꯣ ꯍꯥꯞꯇꯕ ꯌꯥꯗꯦ ꯍꯥꯏꯗꯅ ꯑꯍꯤꯡꯕ ꯆꯤꯐ ꯃꯤꯅꯤꯁꯇꯔ ꯑꯃꯕꯨ ꯊꯥ 6 ꯖꯦꯜꯗ ꯊꯝꯕ ꯉꯝꯃꯤꯅꯦ꯫ ꯂꯣꯏꯔꯦꯅꯦ꯫ ꯃꯥꯔꯁꯦꯜ ꯂꯣ ꯇꯧꯕꯗ, ꯑꯦꯅꯤ ꯑꯃ ꯑꯃ ꯇꯧꯕꯗ, ꯄ꯭ꯔꯁꯤꯗꯦꯟ ꯅꯠꯇ꯭ꯔꯒ ꯄ꯭ꯔꯥꯏꯝ ꯃꯤꯅꯤꯁꯇꯔꯗ ꯃꯐꯝ ꯂꯧꯊꯣꯛꯏ, ꯖꯦꯜꯗ ꯊꯝꯃꯤ, ꯅꯠꯇ꯭ꯔꯒ ꯍꯥꯠꯇꯣꯛꯏ꯫ ꯀꯣ, ꯍꯥꯠꯂꯣ ꯍꯥꯏꯕ ꯅꯠꯇꯦ, ꯑꯗꯨꯒ ꯃꯥ ꯍꯤꯡꯍꯟꯗꯦꯕ꯫ ꯕꯠ ꯏꯟꯗꯤꯌꯥꯒꯤ ꯗꯤꯛꯇꯦꯇꯣꯔꯤꯌꯦꯜ ꯁ꯭ꯇꯥꯏꯜꯁꯤꯗꯤ, ꯃꯣꯗꯤꯒꯤꯁꯤꯗꯤ, ꯀꯦꯖ꯭ꯔꯤꯋꯥꯜꯁꯦ ꯐꯥꯔꯒ ꯆꯤꯐ ꯃꯤꯅꯤꯁꯇꯔ ꯃꯥꯁꯨ ꯂꯧꯊꯣꯛ ꯉꯝꯗꯕꯅꯤꯅ, ꯃꯤꯁꯨ ꯃꯨꯛꯀꯦ ꯃꯣꯗ ꯑꯩꯗꯤ ꯇꯣꯛꯑꯣꯏ, ꯖꯦꯜ ꯃꯅꯨꯡꯗ ꯆꯍꯤ ꯑꯣꯏꯅꯤ ꯍꯥꯏꯕꯗ, ꯀꯔꯤ ꯖꯦꯜ ꯃꯅꯨꯡꯗ ꯆꯤꯐ ꯃꯤꯅꯤꯁꯇꯔ ꯑꯣꯏꯕ ꯅꯨꯄꯥꯅꯦꯕ꯫ ꯑꯣꯏꯕꯁꯦ for the first time ꯄ꯭ꯔꯤꯊꯤꯕꯤꯗ ꯄ꯭ꯔꯁꯤꯗꯦꯟ, ꯄ꯭ꯔꯥꯏꯝ ꯃꯤꯅꯤꯁꯇꯔ, ꯃꯤꯂꯤꯇꯔꯤꯅ ꯀꯨ ꯇꯧꯔꯕ, ꯑꯗꯨꯅ ꯑꯗꯨ ꯇꯧꯔꯕ, ꯖꯦꯜꯗ ꯊꯝꯕ ꯅꯠꯇ꯭ꯔꯒ ꯍꯥꯠꯄ ꯅꯠꯇ꯭ꯔꯒ ꯀꯔꯤ ꯀꯔꯤ ꯃꯣꯂꯣꯏ ꯊꯥꯈꯤꯕ ꯇꯧꯋꯤꯗꯅ꯫ ꯏꯟꯗꯤꯌꯥꯒꯤꯗꯤ ꯖꯦꯜꯗ ꯊꯥ 6 ꯑꯍꯤꯡꯕ ꯆꯤꯐ ꯃꯤꯅꯤꯁꯇꯔ ꯑꯃ ꯖꯦꯜꯗ ꯂꯩꯍꯟꯕ ꯉꯝꯃꯦ꯫ ꯁꯤꯒꯤ ꯁꯥꯁꯣꯟꯅꯦꯕ꯫ ꯍꯦꯛ ꯑꯣꯄꯣꯅꯦꯟ ꯑꯣꯏꯔꯤꯕ ꯄꯣꯠ ꯄꯨꯝꯅꯃꯛꯁꯦ꯫ ꯑꯗꯨꯅ ꯃꯔꯝ ꯑꯣꯏꯗꯅ ꯃꯥꯒꯤ ꯃꯅꯨꯡꯗ, BJPꯒꯤ ꯃꯅꯨꯡꯗ ꯍꯦꯛ ꯇꯧꯔ, ꯍꯧꯖꯤꯛ BJPꯒꯤ ꯃꯅꯤꯄꯨꯔꯒꯤ ꯂꯩꯔꯤꯕ ꯏꯆꯥ ꯏꯅꯥꯎ ꯑꯩꯈꯣꯏꯒ ꯂꯣꯏꯅꯔꯛꯄ ꯃꯌꯥꯝ ꯑꯃ ꯂꯩꯔꯤꯃꯤꯀꯣ, ꯄꯥꯡꯒꯜ ꯀꯜꯂꯝꯈ꯭ꯔꯕ ꯁꯤꯡꯖꯪ ꯄꯥꯏꯔꯤꯉꯩꯗ ꯀꯜꯂꯝꯃꯤꯕ ꯃꯌꯥꯝꯗꯣ, ꯈꯨꯕꯥꯛ ꯄꯥꯏꯔꯤꯉꯩꯗ ꯀꯜꯂꯝꯃꯤ ꯃꯌꯥꯝꯗꯣ, ꯁꯣꯝꯗ ꯆꯠꯄ ꯀꯥꯟꯗ ꯃꯣꯏꯒꯤ ꯃꯟꯇ꯭ꯔꯅ ꯀꯥꯝꯗꯅ ꯉꯁꯥꯏ EDꯁꯤ ꯎꯠꯂꯦꯔꯒ, "ꯕꯤꯔꯦꯟ, ꯂꯝꯍꯦꯟꯒꯅꯨ, ED, ꯅꯪꯗꯤ ꯂꯥꯏꯔꯅ ꯆꯨꯝꯖꯈ꯭ꯔꯕ ꯀꯦꯖ꯭ꯔꯤꯋꯥꯜꯗꯣ ꯗꯁꯥ ꯇꯥꯔꯤꯕꯅꯤ, ꯈꯦꯝꯆꯥꯟ, ꯑꯗꯒꯤ ꯑꯗꯨ ꯑꯗꯨ ꯄ꯭ꯔꯃꯥꯟꯕꯨ" ꯍꯥꯏꯗꯅ ꯇꯧꯕꯁꯤꯅ ꯑꯩꯈꯣꯏꯒꯤ ꯁꯤꯗ ꯑꯩꯈꯣꯏꯒꯤ ꯗꯦꯃꯣꯀ꯭ꯔꯦꯁꯤ ꯇꯣꯇꯦꯜꯂꯤ꯫ ꯃꯁꯤ ꯀꯣꯡꯒ꯭ꯔꯦꯁꯀꯨꯝꯕꯅ ꯍꯥꯏꯗꯅ ꯑꯗꯨꯒꯤ ꯃꯇꯧ ꯇꯝꯕ ꯅꯠꯇꯦ꯫ ꯗꯦꯃꯣꯀ꯭ꯔꯦꯁꯤ ꯁꯦꯒꯥꯏꯔꯦ, ꯀꯣꯟꯁꯇꯤꯇ꯭ꯌꯨꯁꯟꯁꯤ ꯆꯠꯇ꯭ꯔꯦ, ꯑꯥꯔꯇꯤꯀꯜ ꯂꯩꯔꯤꯕ fundamental right of the citizen ꯂꯩꯔꯤꯕ ꯑꯥꯔꯇꯤꯀꯜ 14ꯗ ꯔꯥꯏꯠ ꯇꯨ ꯏꯀ꯭ꯋꯦꯂꯤꯇꯤ ꯂꯩꯔꯤꯕ, 19ꯗ ꯐ꯭ꯔꯤꯗꯝ ꯑꯣꯐ ꯁ꯭ꯄꯤꯆ, ꯑꯦꯛꯁꯄ꯭ꯔꯦꯁꯟ, ꯂꯣꯏꯅꯅ ꯐ꯭ꯔꯤ ꯃꯨꯚꯃꯦꯟꯠ, ꯐ꯭ꯔꯤ ꯁꯦꯇꯜꯃꯦꯟꯠ ꯂꯩꯔꯤꯕ ꯃꯌꯥꯝꯁꯤ ꯑꯃꯠꯇ ꯀꯥꯟꯅꯍꯟꯗ꯭ꯔꯦ꯫ ꯑꯗꯨꯗꯒꯤ ꯔꯥꯏꯠ ꯇꯨ ꯂꯥꯏꯐ, ꯈ꯭ꯋꯥꯏꯗꯒꯤ ꯃꯔꯨ ꯑꯣꯏꯅ 21, ꯔꯥꯏꯠ ꯇꯨ ꯂꯥꯏꯐ ꯍꯥꯏꯁꯤ not only Indian citizen ꯈꯛꯇ ꯅꯠꯇꯦ, ꯄꯤꯄꯜ, ꯅꯣ ꯄꯥꯔꯁꯟ ꯍꯥꯏꯔꯤꯕꯅꯤ, shall be deprived of his life and liberty except duly established by law. ꯑꯁꯤ ꯂꯩꯍꯟꯗ꯭ꯔꯦꯕ꯫ ꯑꯗꯨꯅ ꯉꯁꯥꯏꯒꯤ ꯊꯨꯝꯒꯤ ꯑꯗꯨ ꯑꯗꯥꯗ ꯁꯤꯗꯤ ꯃꯆꯥ ꯃꯆꯥꯅ ꯁꯥꯁꯣꯟ ꯂꯩꯇꯕꯒꯤꯅꯤ꯫ ꯁꯥꯁꯣꯟ ꯂꯩꯇꯕ ꯅꯠꯇ꯭ꯔꯒ ꯂꯩꯕꯗꯨ ꯁꯥꯁꯣꯟ ꯇꯧꯕ ꯉꯝꯗꯕ, ꯑꯩꯒꯤ ꯏꯆꯥ ꯏꯅꯥꯎ ꯑꯣꯏꯔꯕꯁꯨ ꯕꯤꯔꯦꯟꯅ ꯇꯧꯔꯝꯃꯤꯗꯨ ꯃꯥꯕꯨ ꯁꯥꯁꯣꯟ ꯇꯧꯕ ꯉꯝꯍꯟꯗꯕ, ꯃꯥꯅ BJPꯒꯤ ꯑꯩꯈꯣꯏꯒꯤ ꯐꯪꯁꯟꯁꯤꯅ, ꯍꯥꯏ ꯀꯃꯥꯟꯁꯤꯅ ꯂꯨꯝꯃꯟꯈ꯭ꯔꯗꯅ, ꯍꯥꯏ ꯀꯃꯥꯟꯁꯤꯅ 99%ꯁꯤ ꯆꯂꯥꯏꯔꯒ ꯑꯃꯈꯛꯇꯪꯗ ꯅꯪ ꯇꯧꯖꯔꯣ, ꯅꯪ ꯄꯩꯁꯥ ꯆꯥꯕ ꯈꯣꯠꯄꯗꯨꯗꯤ ꯑꯩꯈꯣꯏꯅ ꯊꯤꯡꯗ꯭ꯔꯦ ꯍꯥꯏꯅ ꯄꯤꯊꯣꯛꯄ, ꯑꯗꯨꯒꯤ ꯇꯥꯏꯞ ꯃꯥꯜꯂꯦꯕꯀꯣ꯫ ꯑꯗꯨꯅ 14, 19, 21 ꯑꯥꯔꯇꯤꯀꯜꯁꯤꯡꯁꯦ ꯑꯃꯠꯇ ꯇꯧꯗ꯭ꯔꯦ꯫ ꯍꯧꯖꯤꯛ IDPꯒꯤꯗ ꯂꯥꯛꯑꯀꯥꯟꯗ, IDP ꯆꯥꯎꯔꯥꯛꯅ 60,000 ꯑꯁꯤꯗ, so far my knowledge is concerned, ꯃꯃꯥꯡꯉꯩꯗ ꯍꯧꯔꯛꯄꯗ ꯆꯨꯔꯆꯥꯟꯄꯨꯔꯒꯤ ꯌꯨꯝ ꯃꯤꯑꯣꯏ 7,500 ꯍꯥꯏꯌꯦꯕꯀꯣ꯫ ꯃꯌꯨꯝ ꯃꯀꯩ ꯂꯩꯇ꯭ꯔꯤꯁꯤ ꯃꯤ 7,500ꯅꯦꯕ꯫ ꯈꯤꯇꯪꯕꯨꯗꯤ ꯌꯥꯝꯃꯝꯒꯅꯤ, ꯑꯗꯨ 7,500 ꯔꯣꯝꯅꯦꯕ꯫ ꯇꯦꯡꯅꯧꯄꯜ ꯃꯣꯔꯦꯗ ꯂꯩꯔꯤꯁꯤ 3,000, 3.5 ꯐꯥꯕꯥꯠꯇꯦ ꯍꯥꯏ꯫ ꯑꯗꯨꯗꯒꯤ ꯀꯥꯡꯄꯣꯛꯄꯤꯗ 2,000, ꯀꯅꯥꯒꯨꯝꯕꯅ 2 ꯌꯧꯔꯣꯏ ꯍꯥꯏ, ꯃꯤꯇꯩꯒꯤꯅꯤꯀꯣ, ꯅꯟ ꯀꯨꯀꯤꯒꯤ꯫ ꯑꯁꯤ ꯄꯨꯂꯞ ꯄꯨꯜꯂꯒ 14,000-15 ꯇꯥꯕꯁꯦ, ꯑꯇꯩ ꯑꯇꯩ ꯄꯦꯔꯤꯐꯦꯔꯤꯗ ꯂꯩꯕ ꯃꯤꯇꯩ ꯈꯔ ꯌꯥꯎꯔꯒ 20,000ꯒꯨꯝꯕꯅꯦꯕ꯫ ꯃꯅꯤꯄꯨꯔꯤ ꯃꯦꯖꯣꯔꯤꯇꯤ ꯑꯣꯏꯔꯤꯕ ꯃꯩꯇꯩ 20,000ꯒꯨꯝꯕ ꯑꯁꯤ IDP ꯑꯣꯏꯗꯨꯅ ꯂꯩꯔꯤꯕꯅꯤ꯫ ꯑꯗꯨꯗꯒꯤ ꯂꯦꯝꯍꯧꯕꯁꯤꯅ ꯑꯩꯈꯣꯏꯅ ꯍꯥꯏꯔꯤꯕ ꯃꯄꯥꯟꯗꯒꯤ ꯆꯪꯉꯛꯄ ꯑꯣꯏꯒꯦꯔꯥ, ꯃꯅꯨꯡꯗꯒꯤ ꯑꯣꯏꯒꯦꯔꯥ, ꯀꯨꯀꯤ ꯍꯥꯏꯅ ꯈꯪꯅꯔꯤꯕꯀꯣ, ꯃꯌꯥꯝꯁꯤꯅ 40,000ꯒꯨꯝꯕꯒꯤ ꯈꯔ ꯃꯊꯛꯅꯦꯕ, ꯁꯕꯖꯦꯛ ꯇꯨ ꯀꯔꯦꯛꯁꯟ꯫ ꯃꯔꯝꯗꯤ ꯃꯩꯇꯩꯒꯤ ꯁꯔꯨꯛ ꯈꯥꯏꯗꯨꯗꯤ ꯂꯦꯝꯍꯧꯔꯤꯗꯤ ꯃꯣꯏ ꯇꯥꯔꯦꯗꯅ, ꯅꯥꯒꯥꯗꯤ ꯀꯩꯅꯣ ꯇꯧꯗꯦꯗꯅꯀꯣ꯫ ꯑꯗꯨꯅꯗꯤ ꯋꯥꯔꯤꯕꯁꯦ ꯀꯨꯀꯤꯗꯁꯨ ꯌꯥꯝ ꯍꯦꯟꯅ ꯋꯥꯔꯤꯑꯕ꯫ ꯑꯩꯈꯣꯏꯅ ꯃꯤꯆꯤꯡ ꯃꯤꯈꯥꯏ ꯅꯥꯏꯗꯅ ꯌꯦꯡꯕ ꯀꯥꯟꯗꯀꯣ, ꯀꯨꯀꯤ ꯃꯁꯤꯡ ꯍꯦꯟꯅ ꯋꯥꯔꯤ, ꯃꯩꯇꯩ ꯋꯥꯔꯤ꯫ ꯃꯩꯇꯩꯒꯤ ꯌꯨꯝ ꯃꯌꯥꯝ ꯑꯃ ꯇꯨꯝꯈ꯭ꯔꯦ, ꯀꯨꯀꯤꯒꯤꯁꯨ ꯇꯨꯝꯕꯒꯨꯝꯕꯅꯤ꯫ ꯀꯨꯀꯤꯒꯤ ꯃꯩꯇꯩꯅ ꯊꯥꯕꯗꯗꯤ ꯈꯔ ꯈꯔꯕꯨ ꯊꯅꯝꯃꯤꯀꯣ꯫ ꯀꯨꯀꯤꯅ ꯊꯥꯕꯗꯗꯤ ꯆꯨꯔꯆꯥꯟꯄꯨꯔꯗꯨꯗꯤ ꯃꯔꯨꯚꯨꯃꯤ ꯑꯣꯏꯈ꯭ꯔꯦꯗꯅ꯫ ꯃꯤ 7,500 ꯂꯩꯕꯗꯨ ꯆꯥꯎꯕꯒꯤꯅ ꯀꯔꯝꯕ ꯖꯒꯥꯅꯣ, ꯇꯣꯝꯕꯒꯤꯅ ꯀꯔꯝꯕꯅꯣ, ꯃꯥꯒꯤ ꯍꯤꯡꯒꯣꯜ ꯁꯔꯨꯛꯇꯣ ꯍꯥꯏꯕꯁꯤ ꯍꯧꯖꯤꯛ ꯊꯤꯕ ꯐꯪꯉꯔꯣꯏ꯫ ꯑꯁꯤꯒꯤ ꯄꯣꯠꯁꯤ ꯂꯩꯈꯔꯦ꯫ ꯑꯗꯒꯤ ꯑꯃꯅ ꯄ꯭ꯔꯁꯤꯗꯦꯟ ꯔꯨꯜꯅ ꯐꯕꯅꯦꯅ ꯍꯥꯏꯕꯁꯤꯗ ꯁꯤꯁꯨ ꯐꯠꯇꯦ꯫ ꯍꯣꯏ, ꯍꯥꯟꯅꯗꯤ ꯈꯤꯇꯪ ꯁꯔꯨꯛ ꯑꯃꯈꯛ ꯍꯦꯟꯕꯗꯨꯅ ꯑꯃꯅꯤꯗꯅꯀꯣ꯫ ꯑꯁꯤꯗ ꯁꯥꯟꯇꯤ ꯊꯝꯅꯅꯕ, ꯁꯥꯟꯇꯤꯄꯨꯔꯅ ꯑꯣꯏꯔꯛꯅꯕ ꯍꯣꯠꯅꯔꯤ, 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 ꯍꯣꯠꯅꯔꯤ꯫ ꯒꯣꯔꯃꯦꯟꯠ ꯑꯣꯐ ꯃꯅꯤꯄꯨꯔꯅ, ꯒꯣꯔꯃꯦꯟꯠ ꯑꯣꯐ ꯏꯟꯗꯤꯌꯥꯅ, ꯃꯣꯗꯤꯅ, ꯑꯗꯨꯒ ꯑꯃꯤꯠ ꯁꯥꯍꯅ ꯑꯌꯨꯛ ꯅꯨꯡꯊꯤꯜ ꯅꯨꯡꯗꯥꯡ ꯈꯪꯗꯕꯒꯤ ꯍꯣꯠꯅꯔꯤ ꯑꯗꯨꯅ ꯃꯅꯤꯄꯨꯔꯒꯤ ꯐꯣꯔꯃꯔ ꯆꯤꯐ ꯃꯤꯅꯤꯁꯇꯔ ꯅꯠꯇ꯭ꯔꯒ BJP ꯀꯥꯡꯕꯨꯅ ꯍꯥꯏꯔꯤꯑꯕ꯫ ꯀꯔꯤ ꯍꯣꯠꯅꯔꯤꯒꯦꯕ ꯑꯩꯈꯣꯏꯅ ꯀ꯭ꯋꯦꯁꯆꯟ ꯇꯧꯔꯤꯕꯁꯤ? ꯑꯔꯣꯟꯕ ꯉꯥꯛꯇꯁꯨ ꯂꯩꯇꯦꯕ꯫ ꯁꯨꯄ꯭ꯔꯤꯝ ꯀꯣꯔꯠꯅ ꯍꯥꯏꯌꯦꯕ, ꯄ꯭ꯔꯖꯥꯒꯤ ꯇꯧꯔꯤꯕ ꯊꯕꯛꯁꯦ ꯑꯔꯣꯟꯕ ꯌꯥꯗꯦꯕ꯫ ꯃꯥꯅ ꯍꯥꯟꯅꯒꯤ ꯌꯨꯝꯗꯨ ꯗꯤꯁꯦꯝꯕꯔ ꯐꯥꯎꯗ ꯍꯟꯖꯤꯜꯍꯟꯒꯗꯕꯅꯤ ꯍꯥꯏꯕꯁꯤꯗ ꯑꯩ ꯀ꯭ꯋꯦꯁꯆꯟ ꯑꯃ ꯊ꯭ꯔꯨ your channel ꯍꯪꯒꯦꯅꯦ꯫ ꯍꯥꯟꯅꯒꯤ ꯌꯨꯝꯗ ꯆꯨꯔꯆꯥꯟꯄꯨꯔꯗ ꯄ꯭ꯔꯃꯥꯟ ꯑꯃ ꯌꯨꯝ ꯁꯥꯅꯅꯕꯒꯤ ꯂꯝ ꯑꯣꯟꯕ ꯍꯧꯔꯕ꯭ꯔꯥ? ꯎ ꯋꯥ ꯄꯨꯕ ꯆꯠꯂꯕ꯭ꯔꯥ? ꯑꯗꯨꯗꯅ ꯁꯦꯀꯨꯔꯤꯇꯤꯒꯤ ꯄꯣꯁꯇꯤꯡ, ꯁꯦꯀꯨꯔꯤꯇꯤꯒꯤ ꯖꯒꯥ ꯑꯅꯤꯗ ꯊꯝꯒꯗꯕ, ꯑꯍꯨꯝꯗ ꯇꯧꯕ ꯁꯦꯀꯨꯔꯤꯇꯤꯅꯤ ꯗꯔꯀꯥꯔ ꯂꯩꯔꯤꯕꯗꯤ꯫ ꯀꯨꯀꯤ ꯂꯝꯍꯦꯟ ꯇꯨꯍꯦꯟꯕꯁꯤꯡꯅ ꯆꯥꯏꯈꯥꯏꯔꯛꯀꯗꯣꯏꯅꯤ꯫ ꯑꯗꯨꯒꯤ ꯇꯧꯔꯕ꯭ꯔꯥ? ꯑꯗꯨꯒꯤ ꯋꯥꯔꯤ ꯁꯥꯟꯅꯕꯅ ꯀꯗꯥꯏ ꯐꯥꯎꯕ ꯇꯧꯔꯦ? ꯊꯕꯛ ꯑꯃꯠꯇ ꯗꯤꯁꯦꯝꯕꯔ ꯐꯥꯎꯕꯗ ꯃꯌꯨꯝꯗ ꯃꯌꯨꯝꯗ ꯍꯟꯖꯤꯜꯍꯟꯒꯅꯤ ꯍꯥꯏꯅ ꯍꯥꯏꯕꯁꯤ ꯄꯪꯍꯥꯏ ꯍꯥꯏꯖꯤꯟꯕ ꯌꯥꯕ꯭ꯔꯣ? ꯆꯦꯗ ꯍꯥꯏꯕꯅꯤ꯫ ꯆꯦꯗꯅ ꯌꯥꯔꯣꯏ, ꯊꯕꯛ ꯑꯣꯏꯅ ꯎꯠꯂꯣ꯫ ꯁꯦꯀꯨꯔꯤꯇꯤ ꯑꯦꯔꯦꯟꯖꯃꯦꯟꯠꯅ ꯀꯩꯗꯧꯔꯦ? ꯆꯨꯔꯆꯥꯟꯄꯨꯔꯗ ꯁꯦꯀꯨꯔꯤꯇꯤ ꯕꯦꯇꯥꯂꯤꯌꯟ ꯀꯌꯥ ꯊꯝꯃꯦ? ꯑꯗꯨꯗꯒꯤ ꯎ ꯋꯥ ꯆꯦꯛ ꯅꯨꯡ ꯁꯥꯒꯠꯅꯕ ꯄꯩꯕ ꯍꯧꯔꯕ꯭ꯔꯥ? ꯑꯗꯨꯗꯒꯤ ꯖꯒꯥ ꯑꯃꯒ ꯖꯒꯥ ꯑꯃꯒ ꯃꯤ, ꯅꯠꯇ꯭ꯔꯒ ꯄꯨꯂꯞ ꯑꯣꯏꯅ ꯃꯤ ꯂꯤꯁꯤꯡ ꯗꯤꯃꯥꯔꯀꯦꯁꯟ ꯇꯧꯔꯕ꯭ꯔꯥ? ꯗꯤꯃꯥꯔꯀꯦꯁꯟ ꯇꯧꯔꯕ꯭ꯔꯥ? ꯑꯗꯨꯒ ꯃꯤ 78,000 ꯗꯨ ꯄꯨꯂꯞ ꯑꯣꯏꯅ ꯃꯊꯣꯟ ꯃꯉꯥ ꯆꯪꯅ ꯁꯥꯗꯣꯔꯤꯕ꯭ꯔꯥ? ꯃꯃꯤ ꯑꯝꯇ ꯎꯗꯦ꯫ ꯂꯝ ꯑꯣꯟꯕ ꯐꯥꯎ ꯎꯗꯦ꯫ ꯑꯗꯨꯒ ꯍꯟꯖꯤꯜꯍꯟꯅꯩꯌꯦ꯫ ꯁꯤꯃ 100ꯗ 100 ꯑꯣꯏꯔꯔꯣꯏꯕ꯫ ꯔꯥꯏꯠ꯫ ꯗꯤꯁꯦꯝꯕꯔꯗ ꯍꯟꯖꯤꯜꯍꯟꯒꯅꯤ ꯍꯥꯏꯕꯁꯦ ꯑꯗꯨ ꯍꯥꯏꯕꯒꯤ ꯋꯥꯅꯤ꯫ ꯌꯦꯁ, ꯀꯩꯅꯣꯕꯨꯗꯤ ꯑꯃ ꯐꯥꯎꯕ ꯂꯩꯇ꯭ꯔꯦꯕ꯫ ꯗꯤꯁꯦꯝꯕꯔꯗ ꯃꯣꯏꯅꯕꯨꯗꯤ ꯗꯦꯗꯂꯥꯏꯟꯕꯨꯗꯤ ꯍꯥꯏꯖꯔꯤ, ꯍꯥꯏꯕꯨꯗꯤ꯫ ꯑꯣꯀꯦ, ꯑꯣꯖꯥ ꯃꯅꯤ, ꯁ꯭ꯋꯥꯏꯗꯗꯤ ꯍꯧꯖꯤꯛꯀꯤ ꯔꯥꯏꯠꯁ ꯃꯌꯥꯝꯗꯨꯅꯤꯀꯣ ꯃꯊꯧ ꯇꯥꯔꯛꯏꯁꯦ꯫ ꯑꯗꯨꯗ ꯔꯥꯏꯠꯁ ꯃꯌꯥꯝꯁꯦ ꯑꯦꯄ꯭ꯂꯥꯏ ꯇꯧꯕ ꯉꯝꯃꯛꯇꯕ, ꯑꯦꯄ꯭ꯂꯥꯏ ꯇꯧꯍꯟꯅꯕꯒꯤ ꯃꯆꯥꯛꯇꯣ ꯑꯗꯨꯋꯥꯏꯗꯤ ꯏꯟꯖꯤꯟꯗꯨ ꯐꯦꯜ ꯑꯣꯏꯔꯛꯄꯒꯨꯝꯕ ꯃꯆꯥ ꯑꯃ ꯂꯩ꯫ ꯑꯗꯨꯅ ꯀꯩ ꯇꯧꯕ ꯌꯥꯒꯦ ꯍꯥꯏꯕꯁꯤ ꯁꯤꯗ ꯑꯗꯨꯒꯤ ꯃꯇꯥꯡꯗꯨꯗ ꯀꯩ ꯇꯧꯕ ꯌꯥꯒꯦ ꯁꯤꯅꯤ ꯃꯣꯏꯒꯤꯗꯃꯛꯇ? ꯑꯗꯨꯒꯤ ꯃꯇꯥꯡꯗ ꯍꯧꯖꯤꯛ ꯐꯣꯡ ꯐꯣꯡ ꯁꯥꯔꯤꯕ ꯑꯃꯈꯛ ꯃꯔꯤꯗꯤ ꯂꯩꯅꯗ꯭ꯔꯁꯨ ꯂꯩꯅꯍꯟꯗꯣꯔꯤꯕꯅꯤ꯫ ꯒꯨꯗ ꯒꯕꯔꯅꯦꯟꯁ ꯂꯩꯅꯅꯕ ꯑꯩꯈꯣꯏꯒꯤ ꯅꯦꯁꯅꯦꯜ ꯄꯥꯔꯇꯤ BJPꯅ ꯍꯥꯏ ꯀꯃꯥꯟ ꯁꯤꯁꯇꯦꯝꯗ ꯈꯔ ꯍꯟꯊꯖꯔꯕꯁꯨ ꯀꯣꯡꯒ꯭ꯔꯦꯁꯁꯨ ꯍꯥꯏ ꯀꯃꯥꯟ ꯇꯧꯕꯅꯤꯅ, ꯔꯤꯖꯅꯦꯜ ꯄꯥꯔꯇꯤ ꯑꯃ ꯁꯦꯝꯕꯒꯤ ꯇꯉꯥꯏ ꯐꯗꯕ ꯂꯩꯕꯗꯨꯗ ꯔꯤꯖꯅꯦꯜ ꯄꯥꯔꯇꯤꯁꯦ ꯀꯣꯛꯊꯣꯡ ꯑꯃ ꯍꯥꯏ, MPP, MDF, ꯑꯗꯨꯗꯨ ꯒꯨꯗ ꯒꯣꯕꯔꯅꯦꯟꯁ ꯃꯌꯥꯝ ꯂꯩꯔꯝꯕꯁꯤꯁꯨ ꯑꯣꯏꯗ꯭ꯔꯦ꯫ ꯍꯟꯗꯛꯇ ꯇ꯭ꯔꯤꯄꯨꯔꯥꯒꯤ ꯇꯤꯄ꯭ꯔꯥ ꯃꯣꯊꯥꯒꯤ ꯃꯀꯣꯛꯁꯤꯒ ꯑꯗꯨꯒ ꯃꯦꯘꯥꯂꯌꯥꯒꯤ ꯆꯤꯐ ꯃꯤꯅꯤꯁꯇꯔ ꯑꯣꯅꯔꯦꯕꯜ ꯀꯣꯟꯔꯥꯗ ꯁꯪꯃꯥ꯫ ꯀꯣꯟꯔꯥꯗ ꯁꯪꯃꯥꯒ ꯉꯁꯤꯃꯛ ꯗꯦꯜꯂꯤꯗꯀꯣ ꯇꯧꯗꯅ ꯅꯣꯔꯠ ꯏꯁ ꯄꯤꯄꯜꯁ ꯐ꯭ꯔꯟꯠ NPPꯗꯨ ꯇꯣꯛꯑꯒ ꯅꯣꯔꯠ ꯏꯁ ꯄꯤꯄꯜꯁ ꯐ꯭ꯔꯟꯠ, ꯀꯟꯚꯦꯅꯔꯕꯨꯗꯤ ꯃꯣꯏꯅ ꯑꯣꯏꯀꯣ, NPP ꯑꯗꯨꯒꯤ ꯁꯦꯝꯗꯣꯛꯄ ꯅꯠꯇꯦ, ꯄꯨꯝꯅꯧ ꯅꯧꯅ ꯇ꯭ꯔꯤꯄꯨꯔꯥ ꯃꯣꯊꯥ MLA 13 ꯀꯥꯔꯤꯕꯅꯤ, NPP ꯃꯦꯘꯥꯂꯌꯥꯗ ꯒꯚꯔꯟꯃꯦꯟ ꯄꯥꯏꯔꯤꯕꯅꯤ, ꯃꯅꯤꯄꯨꯔꯗ ꯇꯔꯦꯠ ꯑꯃ ꯁꯤꯈ꯭ꯔꯦ, ꯇꯔꯨꯛ ꯂꯩꯔꯤꯕꯅꯤ, ꯑꯔꯨꯅꯥꯆꯜꯗ ꯑꯃꯔ ꯑꯅꯤꯔ ꯀꯥꯕꯅꯤ, ꯑꯗꯒꯤ ꯃꯤꯖꯣꯔꯥꯝ, ꯅꯥꯒꯥꯂꯦꯟꯁꯨ ꯀꯥꯕꯅꯤ꯫ ꯑꯗꯨꯒꯤ ꯂꯩꯔꯤꯕ ꯃꯌꯥꯝ ꯑꯁꯤꯅ ꯁ꯭ꯇꯦꯠ ꯇꯔꯦꯠ, ꯁꯤꯛꯀꯤꯝ ꯌꯥꯎꯔꯒ ꯅꯤꯄꯥꯟ꯫ ꯁꯤꯒꯤ ꯑꯄꯨꯟꯕꯗ ꯃꯅꯤꯄꯨꯔꯅ ꯃꯅꯤꯄꯨꯔ ꯈꯛꯇꯒꯤ ꯂꯥꯎꯕꯗ ꯅꯣꯏ MP ꯑꯅꯤꯅ ꯀꯩꯗꯧꯅꯤ? ꯅꯥꯒꯥꯂꯦꯟꯅ ꯅꯥꯒꯥꯂꯦꯟ ꯈꯛ ꯂꯥꯎꯕꯗ MP ꯑꯃꯅ ꯀꯩꯗꯧꯅꯤ ꯄ꯭ꯔꯃꯥꯟꯕꯨ? ꯑꯔꯨꯅꯥꯆꯜꯒꯤ ꯑꯅꯤꯅ ꯀꯩꯗꯧꯅꯤ? ꯃꯦꯘꯥꯂꯌꯒꯤ ꯑꯅꯤꯅ ꯀꯩꯗꯧꯅꯤ? ꯑꯩꯈꯣꯏ ꯄꯨꯜꯂꯒ ꯇꯧꯁꯦ ꯍꯥꯏꯔꯗꯤ MLA, MP 25 ꯑꯣꯏꯔꯝꯒꯅꯤ, ꯅꯠꯇ꯭ꯔꯥ? 25ꯔ 27ꯂ ꯑꯣꯏꯕꯅꯤ꯫ ꯑꯁꯤ ꯑꯣꯏꯔꯗꯤ ꯈꯔ ꯑꯇꯣꯞꯄꯅ ꯀꯥꯖꯈ꯭ꯔꯁꯨ ꯃꯁꯤꯒꯤ ꯄꯨꯂꯞꯅ 10, 15, ꯃꯉꯥꯗꯪ ꯀꯥꯕꯗ ꯑꯩꯈꯣꯏꯒꯤ ꯚꯣꯏꯁ ꯅꯤꯛꯄ ꯉꯝꯅꯤ, ꯂꯩꯌꯦꯕ꯫ ꯚꯣꯀꯦꯜ ꯊꯣꯛꯀꯅꯤ, ꯚꯣꯏꯁ ꯑꯗꯨꯒꯤ ꯊꯣꯛꯀꯅꯤ꯫ ꯃꯊꯛꯇ ꯁ꯭ꯇꯦꯠ ꯑꯅꯤꯗꯪ ꯒꯚꯔꯟꯃꯦꯟ ꯄꯥꯏꯔꯕꯗꯤ ꯃꯦꯘꯥꯂꯌ ꯑꯃ ꯑꯗꯨꯝ ꯄꯥꯏꯔꯛꯀꯗꯧꯕ ꯂꯩꯔꯦ꯫ ꯇ꯭ꯔꯤꯄꯨꯔꯥ ꯃꯣꯊꯥꯒꯤꯁꯤ, ꯇ꯭ꯔꯤꯄꯨꯔꯥ ꯃꯣꯊꯥ ꯍꯥꯏꯕ ꯑꯁꯤꯁꯨ ꯄꯪꯂꯣꯞ ꯂꯣꯞꯅ ꯎꯗꯦ꯫ ꯑꯗꯒꯤ ꯃꯅꯤꯄꯨꯔꯗꯁꯨ BJP, Congress ꯄꯥꯝꯗꯕꯅꯤꯅ, ꯂꯩꯔꯤꯕ ꯔꯤꯖꯅꯦꯜꯅ ꯄꯥꯛ ꯁꯤꯟꯕ ꯉꯝꯗꯕꯅꯤꯅ, ꯅꯣꯔꯠ ꯏꯁꯀꯤꯁꯤꯗ ꯃꯌꯥꯝꯁꯤꯅ ꯌꯥꯎꯁꯤꯟꯕꯤꯔꯒꯗꯤ, ꯌꯥꯎꯐꯝꯗꯣ ꯈꯪꯗꯕ ꯍꯧꯖꯤꯛ ꯔꯥꯖꯅꯤꯇꯤ ꯇꯧꯔꯝꯗꯕ ꯃꯤ ꯃꯌꯥꯝꯁꯨ ꯌꯥꯎꯁꯜꯂꯒꯦ ꯍꯥꯏꯕ ꯃꯌꯥꯝ ꯑꯃ ꯂꯩꯔꯦꯕꯀꯣ꯫ ꯑꯩꯈꯣꯏꯁꯨ ꯍꯧꯔꯤꯑꯕ, ꯑꯩꯅ "ꯉꯥꯏꯈꯣ, ꯑꯩꯗꯤ ꯔꯥꯖꯅꯤꯇꯤ ꯇꯧꯈꯤꯔꯣꯏ" ꯍꯥꯏꯗꯅ ꯇꯝꯕꯅꯦꯕ꯫ ꯁꯨꯝ ꯃꯌꯥꯝ ꯌꯥꯎꯅꯤꯡꯕ ꯃꯌꯥꯝ ꯑꯃ ꯂꯩꯗꯧꯔꯤꯑꯕ꯫ ꯑꯗꯨꯅ ꯉꯁꯥꯏꯒꯤ ꯑꯜꯇꯔꯅꯦꯇꯤꯞꯇꯣ ꯑꯁꯤꯒꯨꯝꯕ ꯑꯃ ꯂꯥꯛꯑꯒ 27ꯗ, ꯀꯨꯏꯗ꯭ꯔꯦ, ꯆꯍꯤ ꯑꯃ ꯃꯈꯥꯏꯒꯨꯝꯕꯗ ꯉꯥꯏꯔꯦ ꯑꯩꯈꯣꯏꯅ ꯈꯥꯡꯗꯧꯔꯤꯕꯁꯦ꯫ ꯑꯅꯧꯕ ꯃꯣꯏꯒꯤ BJP ꯃꯔꯛꯀꯤ ꯒꯚꯔꯟꯃꯦꯟꯁꯨ ꯁꯦꯝꯕ ꯌꯥꯏ, ꯁꯦꯝꯖꯅꯨ꯫ ꯑꯗꯨꯅ ꯀꯔꯤꯝ ꯇꯧꯕ ꯉꯝꯗ꯭ꯔ ꯐꯥꯎꯗ ꯑꯩꯈꯣꯏ ꯋꯥꯀꯠꯐꯝ ꯐꯥꯎꯗꯤ ꯂꯩꯗꯅ꯫ ꯍꯧꯖꯤꯛ ꯁꯦꯝꯃꯛꯀꯗꯣꯏꯗꯨꯅ ꯕꯤꯔꯦꯟꯗꯒꯤ ꯍꯦꯟꯅ ꯐꯅꯤ ꯍꯥꯏꯕ ꯅꯠꯇꯦꯕ꯫ ꯑꯗꯨ ꯄ꯭ꯔꯁꯤꯗꯦꯟ ꯔꯨꯜ ꯍꯥꯏꯗꯨꯗꯤ ꯔꯥꯝꯗꯥꯁ ꯀꯧꯕ ꯑꯃꯅ ꯑꯩꯒꯤ ꯏꯃꯨꯡꯗ ꯆꯂꯥꯏꯕꯅꯦꯕ꯫ ꯑꯗꯨ ꯁꯔꯨꯛꯄꯨꯗꯤ ꯑꯣꯛꯇ꯭ꯔꯕ ꯏꯆꯥꯅꯨꯄꯥꯗꯣ ꯆꯩ ꯊꯥꯔ ꯊꯥꯔꯒ ꯃꯥꯅ ꯊꯕꯛ ꯇꯧꯍꯟꯕꯗꯨꯅ ꯐꯩꯌꯦꯕ, ꯑꯩꯈꯣꯏꯒꯤ ꯒꯚꯔꯟꯃꯦꯟꯗꯨꯅ꯫ ꯑꯩꯅ ꯃꯗꯨ ꯐꯅꯤ ꯍꯥꯏꯕ ꯅꯠꯇꯕ꯫ ꯑꯗꯨꯒ 27ꯁꯤꯗꯗꯤ ꯁꯤꯒꯤ ꯃꯌꯥꯝ ꯑꯁꯤ ꯈꯪꯉ, ꯁꯤꯒꯤ ꯑꯀꯨꯞ ꯑꯇꯥꯗꯤ ꯑꯩꯒꯤ ꯄꯦꯅꯦꯂꯤꯁ ꯑꯅꯤꯅ ꯍꯥꯏꯈ꯭ꯔꯦꯀꯣ, ꯑꯗꯣꯝꯗ ꯆꯪꯉꯔꯣꯏ꯫ ꯃꯅꯤꯄꯨꯔ ꯑꯄꯨꯟꯕꯒꯤ ꯄꯣꯠ ꯑꯃ ꯂꯥꯛꯑꯕꯗꯤ ꯅꯣꯔꯠ ꯏꯁꯀꯤ ꯑꯄꯨꯟꯕ ꯐ꯭ꯔꯟꯠ ꯑꯃꯗ ꯃꯌꯥꯝꯅ ꯍꯨꯞꯆꯤꯜꯂꯒ ꯃꯁꯤ ꯇꯧꯔꯕꯗꯤ 100ꯗ 100ꯕꯨꯗꯤ ꯐꯔꯣꯏ, ꯈꯖꯤꯛꯇ ꯑꯣꯏꯔꯕꯁꯨ ꯏꯟꯗꯤꯌꯥ ꯒꯣꯔꯃꯦꯟꯅ ꯑꯩꯈꯣꯏꯕꯨ ꯍꯟꯊꯅ ꯌꯦꯡꯕꯤꯔꯤꯕ, ꯏꯟꯗꯤꯌꯥ ꯒꯣꯔꯃꯦꯟꯅ ꯑꯩꯈꯣꯏꯕꯨ ꯅꯣꯔꯠ ꯏꯁꯀꯤ ꯃꯅꯨꯡꯗ ꯃꯅꯤꯄꯨꯔꯕꯨ ꯊꯣꯏꯗꯣꯛ ꯍꯦꯟꯗꯣꯛꯅ ꯅꯝꯗꯅ ꯃꯔꯖꯔ ꯑꯦꯒ꯭ꯔꯤꯃꯦꯟꯅꯦꯅ ꯍꯥꯏꯖꯤꯜꯂꯒ ꯂꯧꯈꯤꯕ, ꯍꯧꯖꯤꯛ ꯍꯟꯗꯛ ꯃꯔꯛ ꯌꯥꯝ ꯅꯩꯅꯔꯛꯏꯗꯅ, ꯑꯁꯤꯒꯨꯝꯕꯁꯦ ꯃꯔꯖꯔ ꯑꯦꯒ꯭ꯔꯤꯃꯦꯟꯒ ꯑꯁꯤ ꯔꯤꯚ꯭ꯌꯨ ꯇꯧꯕ ꯌꯥꯕ, ꯚꯥꯔꯠꯇꯒꯤ ꯇꯣꯛꯁꯦ ꯍꯥꯏꯕ ꯅꯠꯇꯦꯀꯣ, ꯑꯦꯟꯇꯤ ꯏꯟꯗꯤꯌꯥ ꯅꯠꯇꯦ ꯑꯩ ꯍꯥꯏꯔꯤꯁꯦ꯫ ꯚꯥꯔꯠꯀꯤ ꯃꯅꯨꯡꯗ ꯍꯥꯟꯅ ꯂꯩꯅꯔꯤꯕ ꯃꯔꯖꯔ ꯑꯦꯒ꯭ꯔꯤꯃꯦꯟꯁꯦ ꯑꯃꯨꯛ ꯍꯟꯅ ꯌꯦꯡꯕꯒꯤ ꯗꯔꯀꯥꯔ ꯂꯩꯕ꯭ꯔꯥ? ꯑꯥꯔꯇꯤꯀꯜ 3ꯁꯤ ꯁꯦꯝꯗꯣꯛꯄ ꯆꯨꯝꯕ꯭ꯔꯥ? ꯑꯗꯨꯗꯒꯤ ꯃꯦꯖꯣꯔꯤꯇꯤ ꯀꯝꯃꯨꯅꯤꯇꯤꯁꯤ ꯀꯟꯅꯅꯕ ꯀꯔꯤ ꯎꯄꯥꯏ ꯂꯩ? ꯀꯟꯁꯇꯤꯇ꯭ꯌꯨꯁꯅꯦꯜ ꯄ꯭ꯔꯣꯇꯦꯛꯁꯟ ꯀꯔꯤ ꯇꯧꯅꯤ? ꯑꯗꯨꯗꯒꯤ ꯑꯩꯈꯣꯏ ꯏꯃꯥ ꯂꯣꯟꯅ ꯁꯥꯁꯣꯟ ꯇꯧꯕ ꯌꯥꯕ꯭ꯔꯥ? ꯍꯤꯟꯗꯤꯅ ꯂꯣꯏꯅꯃꯛꯁꯦ ꯍꯤꯟꯗꯤꯅꯥꯏꯖꯦꯁꯟ ꯇꯧꯗꯅ ꯇꯧꯔꯤꯕꯁꯦ ꯍꯤꯟꯗꯤꯒꯤ ꯑꯦꯒꯦꯟꯁꯇ ꯂꯩꯁꯦ ꯍꯥꯏꯕ ꯅꯠꯇꯦꯀꯣ, ꯂꯥꯟꯅ ꯂꯧꯈꯤꯅꯤ꯫ ꯏꯟꯗꯤꯌꯥꯒꯤ ꯑꯣꯏꯅ ꯍꯤꯟꯗꯤꯗꯣ ꯑꯩꯈꯣꯏ ꯈꯪꯁꯤ ꯍꯩꯁꯤ ꯌꯥꯏꯑꯕꯀꯣ꯫ ꯑꯗꯨꯕꯨ ꯂꯝꯗꯝꯁꯤꯗ ꯃꯣꯗꯤꯒꯤ ꯑꯩꯈꯣꯏꯒꯤ ꯀꯩꯅꯣ, ꯁ꯭ꯀꯤꯝ 150 ꯔꯣꯝ ꯂꯩꯔꯤꯕꯁꯦ ꯍꯤꯟꯗꯤ ꯉꯥꯛꯇꯅ ꯃꯃꯤꯡ ꯊꯣꯜꯂꯦꯕ꯫ ꯑꯗꯨ ꯀꯜꯂꯛꯄ ꯅꯠꯇꯦ꯫ ꯃꯩꯇꯩꯔꯣꯟ ꯃꯅꯤꯄꯨꯔꯤꯗ ꯁꯦꯀꯦꯟ ꯂꯥꯏꯟꯗ ꯆꯠꯄ ꯀꯩꯗꯧꯒꯦ? ꯁꯝꯅ ꯍꯥꯏꯔꯕꯗ, ꯄ꯭ꯔꯙꯥꯟ ꯃꯟꯇ꯭ꯔꯤ ꯒꯔꯤꯕ ꯀꯜꯌꯥꯟ ꯌꯣꯖꯅꯥ, ꯄ꯭ꯔꯙꯥꯟ ꯃꯟꯇ꯭ꯔꯤꯗꯨ ꯁꯤꯟꯕ ꯌꯥꯗ꯭ꯔꯦ꯫ ꯄ꯭ꯔꯥꯏꯝ ꯃꯤꯅꯤꯁꯇꯔꯒꯤ ꯁꯣꯠꯊꯔꯕꯁꯤꯡꯒꯤ ꯇꯦꯡꯕꯥꯡ ꯊꯧꯁꯥꯡ ꯍꯥꯏꯔꯣꯅꯦ꯫ ꯑꯗꯒꯤ ꯑꯗꯨꯗꯤ ꯑꯥꯠꯃꯅꯤꯔꯚꯔ, ꯍꯤꯟꯗꯤꯒꯤ ꯀꯣꯅꯨꯡ ꯍꯥꯔꯠꯂꯦꯟ ꯂꯈꯅꯧꯗ ꯆꯍꯤ 4-5 ꯂꯩꯔꯛꯏꯕ ꯑꯩ ꯍꯤꯟꯗꯤꯗ ꯃꯪ ꯃꯪꯉꯦ ꯑꯣꯖꯥ ꯃꯣꯏꯔꯥꯡꯊꯦꯝ ꯃꯦꯘꯆꯟꯗ꯭ꯔ ꯃꯟꯇ꯭ꯔꯤ ꯑꯣꯏꯔꯤꯉꯩꯗ ꯐꯥꯒꯤ ꯇꯧꯔꯝꯃꯤꯕꯅꯦꯕꯀꯣ꯫ ꯑꯗꯨꯛ ꯌꯥꯝꯅ ꯍꯤꯟꯗꯤ ꯈꯪꯉꯝꯃꯤꯕ ꯑꯩꯁꯦ ꯑꯩꯐꯥꯎ ꯈꯪꯗ꯭ꯔꯦ꯫ ꯑꯗꯨꯅꯗꯤ ꯇ꯭ꯔꯥꯏꯕꯦꯜꯗꯤ ꯀꯗꯥꯏꯗ ꯈꯪꯒꯅꯤ? ꯇ꯭ꯔꯥꯏꯕꯦꯜ ꯍꯥꯏꯗꯤ ꯃꯣꯏꯅ ꯑꯃꯨꯛ ꯍꯦꯟꯅ ꯍꯤꯟꯗꯤꯁꯨ ꯈꯪꯒꯅꯤ, ꯃꯩꯇꯩꯗ ꯑꯃꯨꯛ ꯈꯔ ꯈꯪꯉꯁꯨ꯫ ꯑꯗꯨꯅ ꯁꯤꯒꯤ ꯃꯑꯣꯡꯁꯤꯗ ꯇꯧꯕ, ꯇꯥꯃꯤꯜ ꯅꯥꯗꯨꯗ ꯇꯧꯕ ꯑꯗꯨꯃꯥꯏꯅ ꯇꯥꯃꯤꯜ ꯅꯥꯗꯨꯗ ꯂꯥꯛꯄ ꯄꯨꯝꯅꯃꯛꯁꯦ ꯇꯥꯃꯤꯜ ꯍꯩꯇꯕ ꯌꯥꯗꯦ꯫ ꯑꯩꯗꯤ ꯑꯅꯧꯕ ꯔꯤꯖꯅꯦꯜ ꯄꯥꯔꯇꯤꯗꯨ ꯑꯩꯈꯣꯏꯕꯨ ꯍꯥꯏꯅꯤꯡꯉꯤꯕꯅꯤꯅꯦ꯫ ꯂꯥꯛꯑꯒꯗꯤ ꯃꯅꯤꯄꯨꯔꯒꯤ governor, chief secretary, chief justice, ꯅꯟ ꯃꯅꯤꯄꯨꯔꯤ ꯂꯥꯛꯄꯁꯤꯡꯁꯦ ꯊꯥ 6ꯀꯤ ꯃꯅꯨꯡꯗ ꯃꯅꯤꯄꯨꯔꯤ ꯉꯥꯡꯕ ꯉꯝꯍꯜꯂꯨ꯫ ꯁ꯭ꯇꯦꯠ ꯁ꯭ꯇꯦꯠꯇꯨꯒꯤ ꯂꯣꯀꯦꯜ ꯂꯦꯡꯒ꯭ꯋꯦꯖ ꯈꯪꯍꯜꯂꯨ꯫ ꯈꯪꯍꯜꯂꯨ꯫ ꯃꯃꯥꯡꯉꯩꯗ ꯑꯣꯖꯥ ꯔꯤꯁꯥꯡꯅ ꯇꯧꯈꯤꯕ꯭ꯔꯥ ꯑꯃ ꯇꯧꯕꯅꯤ꯫ ꯑꯣꯐꯤꯁ ꯁꯦꯀ꯭ꯔꯦꯇꯔꯤꯌꯦꯠꯇ ꯑꯩꯈꯣꯏ ꯄꯨꯡ 5ꯗꯒꯤꯅ 6 ꯐꯥꯎꯕ ꯇ꯭ꯌꯨꯁꯟ ꯇꯧꯋꯦꯕ, ꯑꯦꯂꯥꯎꯋꯦꯟꯁ ꯄꯤꯔꯒ꯫ ꯑꯗꯨ ꯃꯄꯥꯟꯗꯒꯤ ꯂꯥꯛꯄ IAS, IPS ꯃꯌꯥꯝꯁꯦ ꯉꯥꯡꯈꯤꯑꯕ ꯆꯍꯤ 30-40ꯃꯨꯛꯀꯤ ꯃꯃꯥꯡꯗ꯫ ꯑꯗꯨꯃꯨꯛ ꯇꯣꯛꯈ꯭ꯔꯦ꯫ ꯃꯁꯤꯒꯤ ꯁꯤꯁꯇꯦꯝꯁꯤ ꯇꯧꯅꯅꯕ ꯈꯣꯠꯅꯕ ꯇꯧꯔꯒ ꯁꯤꯅ ꯈꯤꯇꯪ ꯐꯩꯗꯣꯛꯈ꯭ꯔꯦ꯫ ꯑꯗꯨꯃꯥꯏꯅ ꯇꯧꯔꯒ ꯑꯩꯈꯣꯏ ꯔꯤꯖꯅꯦꯜ ꯒꯚꯔꯟꯃꯦꯟ ꯑꯃ, ꯄꯣꯂꯤꯇꯤꯀꯦꯜ ꯁꯤꯁꯇꯦꯝ ꯑꯃ, ꯑꯩꯈꯣꯏ ꯃꯅꯤꯄꯨꯔ ꯈꯛꯇꯗ ꯇꯧꯕꯒꯤꯗꯤ ꯅꯣꯔꯠ ꯏꯁꯀꯤ ꯄꯨꯜꯂꯒꯗꯤ ꯌꯥꯝꯅ ꯑꯐꯕ ꯑꯣꯏꯒꯅꯤ ꯁ꯭ꯇ꯭ꯔꯦꯡꯊꯟ ꯑꯣꯏꯒꯅꯤ꯫ ꯑꯍꯥꯟꯕꯗ ꯊꯝꯖꯒꯦ꯫ ꯑꯣꯀꯦ, ꯌꯥꯝ ꯐꯖꯕ ꯑꯣꯖꯥꯅꯁꯨ ꯍꯥꯏꯕꯤꯔꯤ꯫ ꯇꯁꯦꯡꯅ IDPꯁꯤꯡꯒꯤ ꯅꯩꯅꯔꯛꯄ ꯃꯇꯝꯗ ꯁꯤꯁꯨ ꯑꯣꯖꯥꯒꯤꯅ ꯍꯥꯏꯕꯤꯔꯤꯁꯦ ꯄꯥꯔꯠ ꯑꯃꯅꯤ ꯍꯥꯏꯇꯥꯔꯦ꯫ ꯃꯥꯅꯤ, ꯃꯥꯅꯤ꯫ ꯁ꯭ꯋꯥꯏꯗ ꯌꯥꯝ ꯂꯣꯡ ꯚꯤꯖꯟꯗ ꯌꯦꯡꯉꯒ ꯂꯥꯛꯄꯅꯤ꯫ ꯉꯁꯤꯃꯛ IDPꯅ ꯇꯧꯔꯤꯕ ꯅꯨꯡꯉꯥꯏꯇꯕ ꯃꯌꯥꯝꯁꯤ ꯉꯁꯤ ꯂꯩꯔꯤꯕ ꯆꯩꯅꯥꯗꯨ, ꯉꯁꯤ ꯊꯥꯈꯤꯕ ꯆꯩꯗꯨꯅ ꯉꯁꯤ ꯆꯩꯅꯥ ꯐꯪꯕ ꯅꯠꯇꯦ, ꯇꯞꯅ ꯐꯪꯉꯛꯄꯅꯤꯅ ꯑꯗꯨꯋꯥꯏꯗ ꯏꯝꯄ꯭ꯔꯨꯞ ꯑꯣꯏꯅꯕ ꯃꯆꯥꯛꯇꯨꯗꯤ ꯑꯩꯈꯣꯏꯅ ꯂꯣꯡ ꯁꯖꯦꯁꯟ ꯑꯃꯈꯛ ꯎꯖꯕꯗꯨꯒꯤ ꯋꯥꯅꯤ꯫ ꯍꯥꯏꯕꯤꯔꯤ, ꯑꯩꯈꯣꯏꯒꯤ ꯗꯤꯁꯦꯝꯕꯔꯗ ꯗꯦꯗꯂꯥꯏꯟ ꯊꯥꯔꯒ IDPꯁꯤꯡ ꯍꯟꯖꯤꯜꯍꯟꯒꯅꯤ ꯍꯥꯏꯕꯒꯤ ꯋꯥꯐꯝꯗꯤ ꯊꯝꯕꯤꯔꯦ, ꯕꯠ ꯍꯟꯖꯤꯜꯍꯟꯅꯕꯒꯤ ꯑꯗꯨꯒꯨꯝꯕ ꯃꯤꯟꯁ ꯑꯝꯗ ꯑꯗꯨꯋꯥꯏꯗ ꯃꯔꯤ ꯃꯔꯥꯡ ꯑꯝꯇ ꯎꯗ꯭ꯔꯒꯗꯤ ꯀꯔꯝꯍꯥꯏꯅ ꯍꯟꯖꯤꯟꯗꯣꯏꯅꯣ ꯍꯥꯏꯕꯁꯦ ꯕꯤꯒ ꯀꯣꯏꯁꯟ ꯑꯗꯨꯃꯥꯏꯅ ꯂꯥꯛꯄꯗꯨꯅꯦꯕ꯫ ꯑꯗꯨꯒ ꯖꯁ ꯃꯁꯤꯗ ꯑꯩꯈꯣꯏꯒꯤ ꯑꯩ ꯑꯇꯣꯞꯄ ꯃꯆꯥ ꯑꯀꯟꯕꯅ ꯌꯨꯝꯗ ꯔꯨꯜ ꯇꯧꯕꯕꯨꯗꯤ ꯑꯩꯒꯤ ꯏꯆꯥ ꯑꯁꯣꯟꯕꯅ ꯆꯩ ꯊꯥꯔ ꯊꯥꯔꯒ ꯔꯨꯜ ꯇꯧꯕꯅ ꯐꯕ ꯈꯣꯡꯊꯥꯡꯁꯨ ꯂꯩ ꯍꯥꯏꯕ ꯋꯥꯐꯝꯁꯨ ꯌꯥꯝ ꯊꯝꯕꯤꯔꯤ꯫ ꯑꯗꯨꯕꯨ ꯍꯣꯏ, ꯄꯣꯂꯤꯇꯤꯛꯁꯁꯤꯗꯤ ꯑꯦꯕ꯭ꯔꯤꯊꯤꯡ, ꯄꯣꯂꯤꯇꯤꯛꯁꯅ ꯂꯣꯏꯅꯃꯛ ꯁꯥꯟꯅꯔꯛꯀꯗꯧꯕ, ꯄꯣꯂꯤꯇꯤꯛꯁꯅ ꯒꯕꯔꯟ ꯇꯧꯔꯛꯀꯗꯧꯕꯅꯤꯅ ꯃꯔꯨ ꯑꯣꯏꯗꯕꯗꯤ ꯅꯠꯇꯦ꯫ ꯑꯗꯨꯕꯨ IDPꯒꯤ ꯏꯁꯨꯁꯤꯡꯁꯤꯁꯨ ꯑꯩꯈꯣꯏꯅ ꯄꯨꯈꯠꯅꯕꯒꯤꯗꯃꯛꯇ ꯑꯩ ꯇꯁꯦꯡꯅ ꯁꯦꯝ ꯁꯥꯕꯅꯦ꯫ ꯑꯗꯨꯅ right to basic needs, rights ꯃꯌꯥꯝꯁꯤꯗꯤ ꯐꯪꯕ꯭ꯔꯥ ꯐꯪꯗ꯭ꯔꯤꯕ꯭ꯔꯥ, ꯇꯁꯦꯡꯅ ꯃꯅꯤꯄꯨꯔꯁꯤꯒꯤ ꯏꯔꯝꯗꯝꯁꯤꯒꯤ ꯄ꯭ꯔꯖꯥ ꯅꯠꯇ꯭ꯔꯕ꯭ꯔꯥ, ꯏꯟꯗꯤꯌꯥꯒꯤ ꯁꯤꯇꯤꯖꯟ ꯅꯠꯇ꯭ꯔꯕ꯭ꯔꯥ ꯍꯥꯏꯕꯁꯦ IDPꯁꯤꯒꯤ ꯊꯃꯣꯏꯗ ꯁꯣꯏꯗꯅ ꯍꯪꯉꯝꯒꯅꯤ꯫